ꯑꯍꯥꯟꯕꯃꯛꯇꯗ ꯗꯥꯏꯃꯟ ꯇꯤꯚꯤ ꯆꯦꯅꯦꯜ ꯃꯤꯠꯌꯦꯡ ꯇꯥꯕꯤꯔꯤꯕꯁꯤꯡꯕꯨ ꯅꯤꯔꯃꯂꯥ ꯊꯥꯡꯖꯝꯅ ꯇꯔꯥꯝꯅ ꯑꯣꯛꯆꯔꯤ꯫ ꯍꯧꯖꯤꯛ ꯃꯈꯥ ꯆꯠꯊꯖꯔꯛꯄꯗ ꯂꯥꯟꯊꯣꯛꯆꯔꯤ ꯏꯁꯩ ꯁꯛꯅꯁꯤ꯫ ꯏꯁꯩ ꯁꯛꯅꯁꯤ ꯊꯧꯔꯝ ꯑꯁꯤꯗ ꯁꯤꯖꯤꯟꯅꯖꯔꯤꯕ ꯃꯣꯕꯥꯏꯜ ꯅꯝꯕꯔ ꯑꯃꯨꯛꯇꯪ ꯅꯤꯡꯁꯤꯡꯖꯒꯦ, 7005707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯑꯗꯣꯝꯒꯤ ꯍꯩꯖꯕ ꯄꯥꯝꯖꯕ ꯏꯁꯩ ꯁꯛꯅꯕꯒꯤ ꯈꯨꯗꯣꯡꯆꯥꯕ ꯗꯥꯏꯃꯟ ꯇꯤꯚꯤ ꯆꯦꯅꯦꯜꯒꯤ ꯃꯥꯏꯀꯩꯗꯒꯤ ꯊꯝꯖꯔꯤ꯫ ꯑꯃꯨꯛꯇꯪꯒ ꯍꯟꯅ ꯅꯤꯡꯁꯤꯡꯖꯒꯦ, 7005707808 ꯍꯥꯏꯔꯤꯕ ꯅꯝꯕꯔꯁꯤꯗ ꯀꯣꯜ ꯇꯧꯕꯤꯔꯛꯇꯨꯅ ꯑꯗꯣꯝꯒꯤ ꯑꯄꯥꯝꯕ ꯏꯁꯩ ꯈꯟꯕꯒꯤ, ꯁꯛꯄꯒꯤ ꯈꯨꯗꯣꯡꯆꯥꯕ ꯗꯥꯏꯃꯟ ꯇꯤꯚꯤ ꯆꯦꯅꯦꯜꯒꯤ ꯃꯥꯏꯀꯩꯗꯒꯤ ꯊꯝꯖꯔꯤ꯫ ꯉꯁꯤꯒꯤ ꯑꯍꯥꯟꯕ ꯀꯣꯂꯔ ꯂꯧꯈꯠꯆꯒꯦ꯫ ꯀꯅꯥꯅꯣ ꯍꯥꯏꯕꯗꯨ ꯃꯌꯥꯝ ꯄꯨꯟꯅ ꯌꯦꯡꯃꯤꯟꯅꯁꯤ꯫ ꯍꯜꯂꯣ꯫ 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 ꯀꯣꯜ ꯑꯁꯤꯗꯤ ꯄꯥꯏꯈꯠꯆꯔꯦ, ꯑꯗꯨꯕꯨ ꯇꯥꯕꯤꯗꯕ꯭ꯔꯥ? ꯑꯩꯈꯣꯏꯅꯗꯤ ꯁꯥꯎꯟ ꯇꯥꯖꯔꯦ꯫ ꯍꯜꯂꯣ꯫ ꯇꯥꯕꯤꯔꯕ꯭ꯔꯥ? ꯇꯥꯔꯕꯣ? ꯇꯥꯔꯦ, ꯇꯥꯔꯦ꯫ ꯏꯁꯥꯒꯤ ꯃꯤꯡ, ꯂꯩꯐꯝ ꯍꯥꯏꯕꯤꯌꯨ꯫ ꯍꯜꯂꯣ꯫ ꯇꯥꯖꯔꯦ, ꯇꯥꯖꯔꯦ꯫ ꯍꯜꯂꯣ꯫ ꯍꯜꯂꯣ꯫ ꯍꯜꯂꯣ, ꯃꯤꯁ, ꯇꯥꯕꯤꯔꯕ? ꯇꯥꯖꯔꯦ, ꯇꯥꯖꯔꯦ꯫ ꯇꯥꯕꯤꯔꯕ꯭ꯔꯥ ꯑꯩꯈꯣꯏꯅ ꯉꯥꯡꯕꯁꯤꯁꯨ? ꯑꯣ, ꯇꯥꯔꯦ, ꯇꯥꯔꯦ, ꯃꯤꯁ꯫ ꯑꯧ, ꯑꯩꯁꯦ ꯑꯍꯥꯟꯕꯗ ꯏꯁꯥꯒꯤ ꯃꯤꯡ, ꯂꯩꯐꯝ ꯍꯥꯏꯕꯤꯌꯨ꯫ ꯑꯣ, ꯃꯤꯁ, ꯑꯩ ꯈꯦꯡꯃꯟꯗꯒꯤ ꯂꯥꯡꯂꯦꯟ ꯇꯣꯂꯥꯁꯦꯝꯅꯦ꯫ ꯇꯔꯥꯝꯅ ꯑꯣꯛꯆꯔꯤ꯫ ꯆꯥꯛ ꯏꯁꯤꯡ ꯎꯅꯕꯤꯔꯕ꯭ꯔꯣ? ꯑꯣ, ꯆꯥꯛ ꯆꯥꯖꯗ꯭ꯔꯤꯌꯦ꯫ ꯑꯣ, ꯀꯔꯤ ꯃꯊꯦꯜꯗꯤ ꯊꯣꯡꯕꯤꯈ꯭ꯔꯒꯦ? ꯉꯁꯤꯁꯦ ꯉꯥ ꯑꯣꯏꯅ ꯇꯧꯔꯅꯤ꯫ ꯌꯥꯝ ꯍꯥꯎꯕ ꯃꯊꯦꯜ ꯑꯃꯁꯨ ꯆꯥꯒꯗꯧꯔꯦ꯫ ꯑꯗꯣ, ꯀꯔꯤ ꯏꯁꯩ ꯂꯥꯟꯊꯣꯛꯄꯤꯒꯗꯣꯏꯅꯣ? ꯏꯁꯩ ꯁꯛꯅꯁꯤꯔꯣ ꯉꯁꯤꯁꯦ? ꯃꯥꯅꯦ, ꯃꯥꯅꯦ, ꯉꯁꯤꯁꯦ ꯅꯤꯡꯊꯧꯀꯥꯕ ꯅꯨꯃꯤꯠ ꯑꯣꯏꯕꯅꯤꯅ ꯏꯁꯩ ꯁꯛꯅꯁꯤ ꯍꯥꯏꯔꯤꯕ ꯊꯧꯔꯝ ꯑꯁꯤꯅꯤ꯫ ꯑꯣ, ꯄꯨꯁꯄꯥꯔꯥꯅꯤꯒꯤ ꯏꯁꯩ ꯑꯃ ꯁꯛꯆꯔꯛꯑꯒꯦ ꯑꯗꯨꯗꯤ꯫ ꯍꯧꯕꯤꯔꯣ꯫ ꯀꯤꯖꯩꯅꯦ ꯑꯩꯒꯤ ꯅꯨꯡꯁꯤꯒꯤ ꯃꯩꯁꯥ, ꯊꯝꯕꯤꯔꯝꯃꯨ ꯅꯧꯖꯔꯤꯕꯤ ꯑꯩꯕꯨ꯫ ꯀꯤꯖꯩꯅꯦ ꯑꯩꯒꯤ ꯅꯨꯡꯁꯤꯒꯤ ꯃꯩꯁꯥ, ꯊꯝꯕꯤꯔꯝꯃꯨ ꯅꯧꯖꯔꯤꯕꯤ ꯑꯩꯕꯨ꯫ ꯄꯥꯎꯊꯣꯛꯄꯤꯅꯨ ꯂꯝꯍꯦꯟꯕꯤꯅꯤ ꯍꯥꯏꯅ ꯍꯥꯏꯅꯈꯤꯅꯤ, ꯂꯝꯍꯦꯟꯕꯤꯅꯤ ꯍꯥꯏꯅ ꯍꯥꯏꯅꯈꯤꯅꯤ, ꯍꯥꯏꯅꯈꯤꯅꯤ, ꯍꯥꯏꯅꯈꯤꯅꯤ꯫ ꯀꯤꯖꯩꯅꯦ ꯑꯩꯗꯤ ꯅꯨꯡꯁꯤꯒꯤ ꯃꯩꯁꯥ, ꯊꯝꯕꯤꯔꯝꯃꯨ ꯅꯧꯖꯔꯤꯕꯤ ꯑꯩꯕꯨ꯫ ꯍꯨꯟꯗꯣꯛꯄꯤꯔꯝꯂꯒ ꯂꯃꯈꯥꯡꯗ ꯂꯩꯔꯣꯏ ꯀꯅꯥ ꯑꯩꯕꯨ ꯄꯨꯕꯤꯅꯕ꯫ ꯍꯨꯟꯗꯣꯛꯄꯤꯔꯝꯂꯒ ꯂꯃꯈꯥꯡꯗ ꯂꯩꯔꯣꯏ ꯀꯅꯥ ꯑꯩꯕꯨ ꯄꯨꯕꯤꯅꯕ꯫ ꯑꯩꯗꯤ ꯂꯩꯁꯥ ꯇꯟꯖꯒꯨꯝꯂꯤ ꯁꯥꯠꯆꯈꯤꯒꯦ ꯄꯥꯜꯂꯤ ꯄꯟꯊꯧꯅꯥꯛꯇ꯫ ꯀꯤꯖꯩꯅꯦ ꯑꯩꯗꯤ ꯅꯨꯡꯁꯤꯒꯤ ꯃꯩꯁꯥ, ꯊꯝꯕꯤꯔꯝꯃꯨ ꯅꯧꯖꯔꯤꯕꯤ ꯑꯩꯕꯨ꯫ ꯊꯃꯣꯏ ꯈꯪꯕꯤꯔꯤꯕ ꯃꯀꯥꯗꯨꯗ ꯂꯣꯝꯖꯒꯦꯅꯦ ꯂꯩꯔꯥꯡ ꯄꯨꯟꯁꯤꯁꯨ꯫ ꯊꯃꯣꯏ ꯈꯪꯕꯤꯔꯤꯕ ꯃꯀꯥꯗꯨꯗ ꯂꯣꯝꯖꯒꯦꯅꯦ ꯂꯩꯔꯥꯡ ꯄꯨꯟꯁꯤꯁꯨ꯫ ꯑꯩꯗꯤ ꯂꯩꯁꯥ ꯇꯝꯖꯒꯨꯝꯂꯤꯕꯤ ꯁꯥꯠꯆꯈꯤꯒꯦ ꯄꯥꯜꯂꯤ ꯄꯟꯊꯧꯅꯥꯛꯇ꯫ ꯀꯤꯖꯩꯅꯦ꯫ ꯀꯤꯖꯩꯅꯦ ꯑꯩꯗꯤ ꯅꯨꯡꯁꯤꯒꯤ ꯃꯩꯁꯥ, ꯊꯝꯕꯤꯔꯝꯃꯨ ꯅꯧꯖꯔꯤꯕꯤ ꯑꯩꯕꯨ꯫ ꯃꯤꯁ, ꯁ꯭ꯋꯥꯏꯗ ꯂꯣꯏꯁꯤꯟꯖꯔꯒꯦ꯫ ꯊꯥꯒꯠꯆꯔꯤ, ꯌꯥꯝ ꯐꯖꯕ ꯏꯁꯩ, ꯂꯝꯃꯩ ꯐꯤꯂꯝꯗꯒꯤ ꯏꯁꯩ ꯑꯃ ꯁꯛꯇꯣꯛꯄꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯊꯥꯒꯠꯆꯔꯤ ꯃꯤꯁꯄꯨꯁꯨ ꯑꯩꯅ꯫ ꯈꯨꯗꯣꯡꯆꯥꯕ ꯄꯤꯖꯒꯦ꯫ ꯁꯤꯖꯤꯟꯅꯖꯔꯤꯕ ꯃꯣꯕꯥꯏꯜ ꯅꯝꯕꯔ 7005707808꯫ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ, ꯃꯤꯁ꯫ ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯃꯤꯁ, ꯑꯩ ꯂꯥꯡꯂꯦꯟꯗꯤ ꯀꯣꯡꯕꯈꯣꯡꯗꯒꯤ꯫ ꯆꯥꯛ ꯏꯁꯤꯡ ꯎꯅꯕꯤꯔꯕ꯭ꯔꯣ? ꯎꯅꯖꯔꯦ, ꯃꯤꯁ꯫ ꯀꯩ ꯃꯊꯦꯜ ꯆꯥꯕꯤꯔꯒꯦ? ꯀꯥꯡꯁꯣꯏ ꯑꯣꯏꯅ ꯆꯥꯔꯦ ꯍꯋꯥꯏ꯫ ꯀꯥꯡꯁꯣꯏ ꯑꯣꯏꯅ ꯆꯥꯔꯦ꯫ ꯑꯗꯨꯗꯤ ꯀꯔꯝꯕ ꯏꯁꯩ ꯈꯨꯗꯣꯜ ꯇꯝꯕꯤꯗꯣꯏꯅꯣ? ꯃꯤꯁ ꯂꯛꯁꯃꯤꯅ ꯁꯛꯄ ꯏꯁꯩ ꯑꯃ ꯁꯛꯑꯣ꯫ ꯍꯧꯕꯤꯔꯣ꯫ ꯃꯤꯁ, ꯑꯁꯤ ꯌꯥꯝꯅ ꯅꯤꯟꯕ꯭ꯔꯣ? ꯅꯤꯜꯂꯦ꯫ ꯑꯗꯣ ꯅꯤꯟꯗꯅꯕ ꯑꯗꯨꯝ ꯇꯧꯖꯔꯛꯀꯦ꯫ ꯍꯧꯕꯤꯔꯣ꯫ ꯃꯤꯔꯥꯡ ꯃꯔꯨ ꯀꯥꯏꯅ ꯈꯣꯡꯂꯣꯡ ꯂꯩꯍꯧꯔꯦꯗꯣ ꯅꯪꯗꯤ ꯅꯤꯡꯕ ꯀꯥꯏꯅ ꯆꯠꯂꯦꯗꯣ ꯑꯩꯗꯤ ꯃꯩꯆꯥꯛꯁꯦ ꯄꯨꯗꯨꯅ ꯃꯤꯔꯥꯡꯒꯤ ꯃꯔꯨ ꯀꯥꯏꯅ ꯈꯣꯡꯂꯣꯡ ꯂꯩꯍꯧꯔꯦꯗꯣ ꯅꯪꯗꯤ ꯅꯤꯡꯕ ꯀꯥꯏꯅ ꯆꯠꯂꯦꯗꯣ ꯑꯩꯗꯤ ꯃꯩꯆꯥꯛꯁꯦ ꯄꯨꯗꯨꯅ ꯅꯨꯡꯁꯤꯕꯒꯤ ꯃꯍꯩꯅ ꯍꯩꯖꯤꯡ ꯐꯥꯔꯕꯁꯤꯗ ꯇꯥꯏꯑꯣꯟꯅꯅ ꯊꯝꯂꯝꯂꯦ ꯕꯤꯙꯤꯒꯤ ꯅꯣꯡꯗꯝꯁꯦ꯫ ꯅꯨꯡꯁꯤꯕꯒꯤ ꯃꯍꯩꯅ ꯍꯩꯖꯤꯡ ꯐꯥꯔꯕꯁꯤꯗ ꯇꯥꯏꯑꯣꯟꯅꯅ ꯊꯝꯂꯝꯂꯦ꯫ ꯊꯃꯣꯏ ꯀꯥꯏꯈꯤꯗꯨꯅ, ꯀꯔꯝꯕ ꯃꯄꯣꯛꯇ ꯊꯃꯣꯏ ꯀꯥꯏꯈꯤꯗꯨꯅ, ꯀꯔꯤꯒꯤ ꯄꯤꯔꯥꯡ ꯁꯤꯟꯊꯔꯤꯕ ꯉꯁꯤꯗꯤ? ꯄꯤꯔꯥꯡꯒꯤ ꯃꯔꯨ ꯀꯥꯏꯅ ꯈꯣꯡꯂꯣꯏ ꯂꯩꯍꯧꯔꯦꯗꯣ ꯅꯪꯗꯤ ꯅꯤꯡꯕ ꯀꯥꯏꯅ ꯆꯠꯂꯦꯗꯣ ꯑꯩꯗꯤ ꯃꯩꯆꯥꯛꯁꯦ ꯄꯨꯗꯨꯅ꯫ ꯃꯄꯣꯛ ꯂꯥꯡꯑꯣꯜ ꯑꯃꯗ ꯉꯥꯏꯔꯝꯒꯦꯀꯣ ꯅꯨꯡꯁꯤꯕ, ꯇꯨꯐꯝ ꯈꯛꯅ ꯄꯥꯏꯃꯤꯟꯅꯁꯤ ꯇꯦꯛꯂꯥ ꯑꯣꯏꯅ꯫ ꯃꯄꯣꯛ ꯂꯥꯡꯑꯣꯜ ꯑꯃꯗ ꯉꯥꯏꯔꯝꯒꯦꯀꯣ ꯅꯨꯡꯁꯤꯕ, ꯇꯨꯐꯝ ꯈꯛꯅ ꯄꯥꯏꯃꯤꯟꯅꯁꯤ ꯇꯦꯛꯂꯥ ꯑꯣꯏꯅ꯫ ꯅꯤꯡꯕ ꯊꯨꯡꯂꯔꯣꯏ ꯅꯪꯗꯤ ꯍꯟꯗꯛ ꯃꯄꯣꯛꯀꯤꯗꯤ, ꯅꯤꯡꯕ ꯊꯨꯡꯂꯔꯣꯏ ꯅꯪꯗꯤ ꯍꯟꯗꯛ ꯃꯄꯣꯛꯀꯤꯗꯤ꯫ ꯂꯩꯍꯧꯔꯣꯀꯣ ꯅꯨꯡꯁꯤꯕ ꯄꯂꯣꯝꯁꯤꯒꯤ ꯋꯥꯡꯃꯗ꯫ ꯄꯤꯔꯥꯡꯒꯤ ꯃꯔꯨ ꯀꯥꯏꯅ ꯈꯣꯡꯂꯣꯏ ꯂꯩꯍꯧꯔꯦꯗꯣ ꯅꯪꯗꯤ ꯅꯤꯡꯕ ꯀꯥꯏꯅ ꯆꯠꯂꯦꯗꯣ ꯑꯩꯗꯤ ꯃꯩꯆꯥꯛꯁꯦ ꯄꯨꯗꯨꯅ꯫ ꯃꯤꯁ, ꯂꯣꯏꯖꯔꯒꯦ꯫ ꯊꯥꯒꯠꯆꯔꯤ꯫ ꯌꯥꯝ ꯐꯖꯔꯕ ꯏꯁꯩ ꯑꯃ ꯏꯆꯦ ꯊꯣꯡꯒ꯭ꯔꯥꯝ ꯂꯛꯁꯃꯤꯒꯤ ꯁꯛꯄꯤꯔꯝꯕ, ꯍꯥꯏꯅꯤꯡꯉꯥꯏ ꯂꯩꯇꯅ ꯊꯥꯒꯠꯆꯔꯤ꯫ Thank you, miss. ꯃꯊꯪꯒꯤ ꯀꯣꯂꯔꯗ ꯈꯨꯗꯣꯡꯆꯥꯕ ꯄꯤꯖꯒꯦ꯫ ꯂꯥꯏꯞꯇ ꯂꯩꯕꯤꯔꯤꯕ ꯄꯨꯝꯅꯃꯛ ꯇꯔꯥꯝꯅ ꯑꯣꯛꯆꯔꯤ꯫ ꯏꯆꯦ ꯒꯪꯒꯥꯔꯥꯅꯤ ꯀꯣꯜꯀꯇꯥ, ꯁꯔꯥꯅꯤ ꯀꯣꯟꯊꯧꯖꯝ, ꯅꯥꯔꯦꯟꯗꯨꯅ ꯁꯦꯝ, ꯏꯃꯥ ꯔꯥꯅꯤꯕꯂꯥ ꯂꯩꯁꯥꯡꯊꯦꯝ, ꯏꯕꯨꯡ ꯒꯨꯔꯨꯃꯌꯨꯝ ꯍꯦꯝꯕ, ꯁꯣꯃꯣꯂꯥ, ꯏꯃꯥ ꯁꯣꯃꯣꯂꯥ, ꯁꯃꯨꯔꯩꯂꯥꯠꯄꯝ, ꯁꯥꯎꯟ ꯍꯥꯞꯆꯔꯦ, ꯌꯥꯔꯕ꯭ꯔꯥ ꯍꯥꯏꯐꯦꯠꯇꯪ ꯌꯦꯡꯕꯤꯌꯨ꯫ ꯚꯤꯛꯇꯣꯔꯤꯌꯥ ꯑꯇꯣꯝ, RK Sumati, ꯇꯔꯥꯝꯅ ꯑꯣꯛꯆꯔꯤ, ꯅꯤꯡꯊꯧꯖꯝ ꯗꯃꯦꯟ, ꯉꯁꯤꯒꯤ ꯊꯧꯔꯝ ꯑꯁꯤꯗ ꯁꯤꯖꯤꯟꯅꯖꯔꯤꯕ ꯅꯝꯕꯔ 7005707808 ꯍꯥꯏꯔꯤꯕ ꯅꯝꯕꯔꯁꯤꯗ ꯀꯣꯜ ꯇꯧꯕꯤꯔꯛꯇꯨꯅ ꯑꯗꯣꯝꯒꯤ ꯑꯄꯥꯝꯕ ꯏꯁꯩ ꯁꯛꯅꯕꯒꯤ ꯈꯨꯗꯣꯡꯆꯥꯕ ꯗꯥꯏꯃꯟ ꯇꯤꯚꯤ ꯆꯦꯅꯦꯜꯒꯤ ꯃꯥꯏꯀꯩꯗꯒꯤ ꯊꯝꯖꯔꯤ꯫ ꯀꯣꯜ ꯐꯪꯕꯤꯗꯕꯁꯤꯡꯅ ꯀꯣꯜ ꯇ꯭ꯔꯥꯏ ꯇꯧꯕꯤꯌꯨ꯫ ꯔꯨꯛꯁꯤꯅꯥ ꯁꯉꯥꯏꯌꯨꯝꯐꯝ꯫ ꯀꯀꯥ ꯁꯃꯔꯦꯟꯗ꯭ꯔ ꯍꯩꯒ꯭ꯔꯨꯖꯝ, ꯇꯔꯥꯝꯅ ꯑꯣꯛꯆꯔꯤ꯫ ꯗꯦꯕꯖꯤꯠ ꯅꯥꯎꯔꯦꯝ, ꯕꯤꯁꯦꯁꯣꯔ ꯊꯥꯡꯖꯝ, LB Soibam, Debjit ꯅꯥꯎꯔꯦꯝ꯫ ꯃꯊꯪꯒꯤ ꯀꯣꯂꯔ ꯂꯧꯈꯠꯆꯒꯦ꯫ ꯍꯜꯂꯣ꯫ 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 ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯑꯣ, ꯗꯥꯏꯃꯟ ꯔꯦꯗꯤꯑꯣꯒꯤ ꯏꯁꯩ ꯁꯛꯅꯁꯤꯒꯤ ꯅꯠꯇ꯭ꯔꯣ? ꯗꯥꯏꯃꯟ ꯇꯤꯚꯤ ꯆꯦꯅꯦꯜꯒꯤ ꯏꯁꯩ ꯁꯛꯅꯁꯤ ꯄ꯭ꯔꯣꯒ꯭ꯔꯥꯝꯅꯤ, ꯃꯤꯡ ꯂꯩꯐꯝ ꯍꯥꯏꯕꯤꯌꯨ꯫ ꯑꯣ, ꯑꯩ ꯀꯩꯕꯨꯜ ꯂꯝꯖꯥꯎ ꯂꯥꯏꯟꯗꯒꯤ ꯏꯁꯣꯔꯆꯟꯗ꯭ꯔ ꯇꯣꯡꯕꯝ꯫ ꯏꯁꯣꯔꯆꯟꯗ꯭ꯔ, ꯇꯔꯥꯝꯅ ꯑꯣꯛꯆꯔꯤ꯫ ꯗꯥꯏꯃꯟ ꯇꯤꯚꯤ ꯆꯦꯅꯦꯜꯒꯤ ꯏꯁꯩ ꯁꯛꯅꯁꯤ ꯄ꯭ꯔꯣꯒ꯭ꯔꯥꯝꯅꯤꯀꯣ, ꯑꯗꯣ ꯀꯔꯝꯕ ꯏꯁꯩ ꯂꯥꯟꯊꯣꯛꯄꯤꯒꯗꯣꯏꯅꯣ? ꯑꯩꯁꯦ ꯀꯩꯅꯣꯒꯤ, ꯑꯣꯖꯥ ꯁꯥꯔ ꯖꯦꯝꯁ ꯍꯩꯒ꯭ꯔꯨꯖꯝꯒꯤ ꯌꯦꯅꯤꯡ ꯍꯨꯂꯛꯂꯦ ꯇꯧꯕꯗꯣ꯫ ꯍꯣꯏ꯫ ꯃꯇꯦꯛ ꯑꯃꯇꯪ꯫ ꯍꯧꯕꯤꯔꯣ꯫ ꯍꯧꯔꯒꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯟꯁꯤꯁꯦ, ꯐꯥꯊꯕ ꯉꯝꯂꯛꯇꯔꯦ ꯑꯩꯒꯤ ꯋꯥꯈꯜꯁꯦ ꯅꯪꯒꯤ ꯁꯛꯇꯝꯅ ꯌꯥꯀꯥꯏꯍꯟꯃꯤꯟꯅꯔꯦ, ꯅꯪꯒꯤ ꯁꯛꯇꯝꯅ ꯌꯥꯀꯥꯏꯍꯟꯃꯤꯟꯅꯔꯦ꯫ ꯌꯦꯡꯅꯤꯡꯍꯨꯜꯂꯒꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯑꯩ ꯂꯣꯏꯁꯤꯟꯖꯔꯒꯦ꯫ ꯊꯥꯒꯠꯆꯔꯤ꯫ ꯌꯦꯡꯅꯤꯡꯍꯜꯂꯛꯂꯦ ꯁꯥꯔ ꯖꯦꯝꯁꯀꯤ꯫ ꯑꯗꯣ ꯆꯥꯛ ꯏꯁꯤꯡ ꯎꯅꯕꯤꯔꯕ꯭ꯔꯣ? ꯑꯧ, ꯎꯅꯔꯦ꯫ ꯆꯥꯛ ꯆꯥ ꯂꯣꯏꯕꯗ ꯉꯥꯏꯔꯦ꯫ ꯁꯣꯔ ꯆꯤꯟꯕ ꯉꯝꯗꯦ꯫ ꯆꯥꯛ ꯆꯥꯁꯤꯟꯕ꯫ ꯀꯔꯤ ꯃꯊꯦꯜ ꯆꯥꯕꯤꯔꯒꯦ? ꯑꯣ, ꯉꯥꯒ ꯌꯣꯡꯆꯥꯛꯀ ꯍꯋꯥꯏ ꯊ꯭ꯔꯥꯛꯀ ꯊꯣꯡꯉꯦ꯫ ꯌꯥꯝꯅ ꯍꯥꯎꯕ ꯃꯊꯦꯜꯅꯤ꯫ ꯊꯥꯒꯠꯆꯔꯤ꯫ ꯍꯥꯏꯅꯤꯡꯉꯥꯏ ꯂꯩꯇꯅ ꯏꯁꯩ ꯃꯇꯦꯛ ꯑꯃ ꯈꯨꯗꯣꯜ ꯇꯝꯕꯤꯔꯝꯕ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ Hello. Good morning. Good morning, ꯇꯔꯥꯝꯅ ꯑꯣꯛꯆꯔꯤ꯫ ꯏꯁꯥꯒꯤ ꯃꯤꯡ, ꯂꯩꯐꯝ ꯍꯥꯏꯕꯤꯌꯨ꯫ ꯒꯪꯒꯥꯔꯥꯅꯤ, ꯀꯣꯜꯀꯇꯥ꯫ ꯏꯆꯦ ꯒꯪꯒꯥꯔꯥꯅꯤ, ꯇꯔꯥꯝꯅ ꯑꯣꯛꯆꯔꯤ꯫ ꯆꯥꯛ ꯏꯁꯤꯡ ꯆꯥꯕꯤꯔꯕ꯭ꯔꯣ? ꯃꯤꯁ, ꯆꯥꯛ ꯊꯣꯡꯗ꯭ꯔꯤ꯫ ꯀꯔꯝꯕ ꯏꯁꯩ ꯈꯨꯗꯣꯜ ꯇꯝꯕꯤꯗꯣꯏꯅꯣ? ꯅꯥꯎꯕꯒꯤ ꯏꯁꯩ ꯑꯃ ꯍꯦꯛꯇ ꯁꯛꯂꯛꯑꯒꯦ꯫ ꯃꯤꯁ, ꯑꯩꯒꯤ ꯐꯣꯟꯁꯦꯀꯣ, ꯍꯣꯏ꯫ ꯃꯤ ꯑꯝꯇ ꯀꯧꯕ ꯌꯥꯗ꯭ꯔꯦꯃꯤ꯫ ꯑꯃꯨꯛꯁꯨ ꯑꯃꯨꯛ ꯌꯥꯅꯤ, ꯑꯃꯨꯛꯁꯨ ꯑꯃꯨꯛ ꯌꯥꯗꯦ꯫ ꯑꯣꯖꯥ ꯁꯃꯥ ꯀꯧꯕ ꯌꯥꯗ꯭ꯔꯦ, ꯏꯆꯦ ꯁꯥꯟꯇꯤ ꯀꯧꯕ ꯌꯥꯗ꯭ꯔꯦ, ꯏꯆꯦ ꯁꯣꯃꯣꯂꯥ, ꯑꯌꯥꯝꯕꯈꯩ ꯑꯃꯐꯥꯎ ꯀꯧꯕ ꯌꯥꯗ꯭ꯔꯦ꯫ ꯀꯩꯒꯤꯅꯣ ꯈꯪꯗꯦ꯫ ꯑꯃꯨꯛꯁꯨ ꯑꯃꯨꯛ ꯌꯥꯕ꯫ ꯑꯁꯤ ꯐꯣꯟꯗ ꯑꯣꯏꯗꯣꯏꯔꯥ, ꯀꯩꯗ ꯑꯣꯏꯗꯣꯏꯅꯣ ꯈꯪꯗ꯭ꯔꯦꯃꯤ꯫ ꯑꯗꯨ ꯈꯪꯗ꯭ꯔꯦ, ꯀꯅꯥꯅꯣꯝꯒ ꯇꯥꯟꯅꯔꯗꯤ ꯈꯪꯒꯅꯤ꯫ ꯑꯩꯅꯗꯤ ꯀꯧꯈ꯭ꯔꯕ, ꯃꯣꯏꯅꯗꯤ ꯁꯨꯡꯈꯨꯝ ꯈꯨꯝꯃꯛꯇ꯭ꯔꯕ, ꯑꯗꯨ ꯌꯦꯡꯉꯨꯔ ꯍꯦꯛꯇ ꯌꯥꯎꯔꯝꯗꯕ꯫ ꯑꯗꯨ ꯐꯣꯟꯗꯣ ꯁ꯭ꯋꯤꯆ ꯑꯣꯐ ꯑꯃꯨꯛꯇꯪ ꯇꯧꯕꯤꯔꯣ, ꯑꯗꯨꯗꯨꯒ ꯑꯃꯨꯛ ꯍꯥꯡꯕꯤꯔꯣ, ꯅꯠꯇ꯭ꯔꯒꯅ ꯔꯤꯁ꯭ꯇꯥꯔꯠ ꯇꯧꯕꯤꯌꯨ, ꯑꯗꯨꯒ ꯑꯃꯨꯛ ꯌꯦꯡꯉꯨ꯫ ꯐꯅꯌꯥꯝꯗꯤ ꯇꯧꯔꯕꯅꯤ ꯃꯤꯁ, ꯌꯥꯗꯕ꯫ ꯑꯗꯒꯤ ꯑꯃꯨꯛꯁꯨ ꯑꯃꯨꯛ ꯆꯪꯕꯁꯤꯗ ꯑꯃꯨꯛ ꯒ꯭ꯌꯥꯟ ꯇꯥꯗꯕ꯫ ꯍꯣꯏ꯫ ꯑꯆꯥꯅꯛꯁꯨ ꯑꯗꯨꯝ ꯆꯪꯕ꯫ ꯀꯔꯝꯕ ꯏꯁꯩ ꯁꯛꯄꯤꯗꯣꯏꯅꯣ? ꯃꯤꯁ, ꯑꯗꯨꯝ ꯁꯛꯂꯛꯑꯒꯦ꯫ ꯃꯤꯁ, ꯑꯩꯗꯤ ꯏꯀꯣꯗꯨ ꯁꯦꯝꯕꯤꯌꯨ꯫ ꯍꯣꯏ, ꯁꯦꯝꯖꯒꯦ, ꯁꯛꯂꯛꯑꯣ꯫ ꯂꯩꯅꯝꯅ ꯂꯣꯟꯅ ꯇꯥꯛꯄ ꯂꯩꯔꯥꯡꯒꯤ ꯈꯣꯡꯒꯨꯜ ꯃꯃꯤ ꯄꯨꯟꯁꯤꯗ ꯁꯛꯈꯪꯅꯍꯜꯂꯦ꯫ ꯄꯤꯛꯇꯛꯅ ꯅꯥꯆꯣꯝ ꯑꯃ ꯁꯝꯖꯤꯗ ꯂꯩꯕꯥꯛ ꯂꯩꯒꯤ ꯊꯥꯖꯗꯦ ꯂꯩꯅꯝ ꯆꯟꯈꯤꯅꯤ꯫ ꯆꯨꯝꯊꯥꯡꯅ ꯃꯆꯨ ꯁꯪꯕ ꯇꯝꯌꯥꯗ ꯀꯣꯔꯤ ꯆꯦꯟꯕ ꯐꯖꯕ ꯅꯤꯡꯕ ꯊꯨꯡꯗꯦ꯫ ꯊꯃꯣꯏꯅ ꯌꯦꯛꯄ ꯀꯨꯆꯨ ꯅꯨꯡꯁꯤꯕꯤ ꯅꯪꯒꯤ ꯁꯛꯇꯝ ꯃꯇꯝꯅ ꯍꯨꯝꯕ ꯉꯝꯂꯣꯏ꯫ ꯄꯤꯊꯣꯛꯈꯤꯅꯤ ꯄꯥꯝꯃꯨꯗꯅ ꯀꯠꯊꯣꯛꯀꯅꯤ ꯄꯥꯝꯖꯕꯒꯤ ꯁꯣꯜꯂꯕꯤꯅꯤ ꯅꯤꯡꯍꯟꯅꯕ ꯑꯔꯥꯟꯕꯅꯤ ꯋꯥꯔꯧꯅꯕ ꯃꯥꯡꯈꯤꯕꯗ ꯊꯤꯕ ꯐꯪꯂꯣꯏ ꯆꯠꯈꯤꯕꯗ ꯈꯥꯝꯕ ꯌꯥꯔꯣꯏ ꯁꯣꯜꯂꯕꯤꯅꯤ ꯑꯣꯏꯅ ꯆꯥꯎꯕꯤ ꯅꯨꯡꯁꯤꯕꯤꯅꯤ ꯏꯀꯥꯏ ꯊꯤꯕꯤ ꯊꯦꯝꯂꯒꯦ ꯁꯥꯎꯁꯤꯟꯅꯕꯤ ꯋꯥꯍꯩꯅ ꯅꯨꯡꯉꯣꯜꯍꯟꯕ ꯂꯣꯜꯂꯒꯦ ꯊꯃꯣꯏ ꯄꯣꯟꯗ ꯅꯤꯡꯖꯕ ꯃꯌꯥꯏ ꯀꯥꯕ ꯉꯥꯏꯔꯛꯄ ꯀꯨꯏꯔꯦ ꯑꯩꯗꯤ ꯃꯪꯂꯥꯟꯒꯤ ꯐꯤꯖꯤ ꯄꯥꯏꯗꯨꯅ ꯂꯩꯅꯝꯅ ꯂꯥꯜꯂꯦꯅꯦ꯫ ꯀꯥꯏꯅꯒꯅꯤ ꯀꯤꯔꯨꯕꯅꯤ ꯂꯥꯞꯅꯒꯅꯤ ꯋꯥꯔꯨꯕꯅꯤ ꯊꯨꯡꯅꯔꯅꯤ ꯍꯔꯥꯎꯕꯒꯤ ꯅꯛꯁꯤꯟꯅꯕ ꯍꯦꯜꯂꯤꯕꯅꯤ꯫ ꯅꯣꯛꯄꯇꯅ ꯃꯁꯤꯡ ꯍꯦꯟꯅ ꯂꯦꯃꯤꯟꯅꯁꯤ ꯃꯃꯜ ꯈꯪꯅ꯫ ꯑꯃꯨꯛꯇꯪꯅꯤ ꯄꯨꯟꯁꯤ ꯂꯥꯡꯂꯣꯟ ꯄꯦꯟꯅꯥꯏꯔꯕ ꯃꯍꯥꯎ ꯇꯪꯕ꯫ ꯑꯌꯥꯛꯄ ꯀꯥꯂꯦꯟ ꯅꯨꯡꯁꯥ, ꯑꯈꯥꯕ ꯑꯣꯂꯥꯡ ꯃꯩꯁꯥ, ꯈꯜꯂꯒꯦ ꯅꯨꯡꯁꯤ ꯁꯝꯕꯟꯅ꯫ ꯑꯃꯣꯠꯄ ꯆꯤꯔꯣꯟ ꯋꯥꯍꯩ, ꯑꯅꯩꯕ ꯂꯧꯅꯝ ꯇꯧꯕ, ꯆꯥꯝꯂꯒꯦ ꯅꯨꯡꯁꯤ ꯂꯥꯏꯖꯅ꯫ ꯂꯩꯅꯝꯅ ꯂꯣꯟꯅ ꯇꯥꯛꯄ, ꯂꯩꯔꯥꯡꯒꯤ ꯈꯣꯡꯒꯨꯜ ꯃꯃꯤ, ꯄꯨꯟꯁꯤꯗ ꯁꯛꯈꯪꯅꯍꯜꯂꯦ, ꯄꯨꯟꯁꯤꯗ ꯁꯛꯈꯪꯅꯍꯜꯂꯦ꯫ ꯃꯤꯁ, ꯂꯣꯏꯖꯔꯦ꯫ ꯊꯥꯒꯠꯆꯔꯤ ꯏꯆꯦ꯫ ꯌꯥꯝ ꯐꯖꯅ ꯁꯛꯄꯤꯔꯝꯃꯦ ꯅꯥꯎꯕꯣꯏꯒꯤ ꯏꯁꯩ꯫ Thank you, ꯃꯤꯁ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯂꯥꯏꯚ ꯁ꯭ꯇ꯭ꯔꯤꯃꯤꯡꯗ ꯂꯩꯕꯤꯔꯤꯕ ꯏꯆꯦ ꯇꯤꯂꯣꯇꯃꯥ ꯂꯥꯏꯁ꯭ꯔꯝ, ꯇꯔꯥꯝꯅ ꯑꯣꯛꯆꯔꯤ꯫ ꯄꯥꯕꯨꯡ ꯕꯤꯔꯆꯟꯗ꯭ꯔ, ꯁꯒꯣꯜꯁꯦꯝ꯫ ꯇꯥꯎꯔꯦꯝ ꯄ꯭ꯔꯃꯣ꯫ ꯁꯔꯖꯣꯏ ꯃꯣꯏꯔꯥꯡꯊꯦꯝ, ꯇꯔꯥꯝꯅ ꯑꯣꯛꯆꯔꯤ꯫ ꯊꯥꯡꯖꯝ ꯅꯤꯔꯨꯄꯃꯥ꯫ ꯏꯁꯩ ꯑꯃ, ꯃꯇꯦꯛ ꯑꯃ ꯈꯨꯗꯣꯜ ꯇꯝꯖꯒꯦ꯫ ꯃꯌꯥꯝ ꯄꯨꯟꯅ ꯇꯥꯃꯤꯟꯅꯁꯤ꯫ ꯏꯁꯩꯁꯦ ꯃꯇꯦꯛ ꯑꯃꯇꯪ ꯈꯨꯗꯣꯜ ꯇꯝꯖꯔꯒꯦ, ꯃꯔꯝꯗꯤ ꯏꯁꯩꯁꯦ ꯑꯃꯨꯛꯇ ꯁꯛꯇ꯭ꯔꯤ꯫ ꯑꯗꯨꯅ ꯏꯁꯩꯁꯦ ꯃꯇꯦꯛꯁꯤꯃꯇꯪ ꯈꯨꯗꯣꯜ ꯇꯝꯖꯒꯦ꯫ ꯉꯁꯤꯒꯤ ꯁꯤꯖꯤꯟꯅꯖꯔꯤꯕ ꯃꯣꯕꯥꯏꯜ ꯅꯝꯕꯔ 7005707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯑꯗꯣꯝꯒꯤ ꯑꯄꯥꯝꯕ ꯏꯁꯩ ꯁꯛꯄꯒꯤ ꯈꯨꯗꯣꯡꯆꯥꯕ ꯊꯝꯖꯔꯤ꯫ ꯃꯌꯥꯝ ꯐꯪꯕꯤꯗꯕꯁꯤꯡꯅ ꯀꯣꯜ ꯇ꯭ꯔꯥꯏ ꯇꯧꯕꯤꯌꯨ ꯍꯥꯏꯖꯔꯤꯕ ꯅꯝꯕꯔ, ꯁ꯭ꯀ꯭ꯔꯤꯟꯗ ꯂꯩꯖꯔꯤꯕ ꯅꯝꯕꯔ ꯑꯁꯤꯗ꯫ ꯃꯌꯥꯝ ꯄꯨꯝꯅꯃꯛ ꯉꯁꯤꯒꯤ ꯆꯪꯕꯤꯔꯛꯂꯤꯕ ꯒꯤꯇꯥ ꯁꯣꯏꯕꯝ꯫ ꯍꯜꯂꯣ꯫ ꯍꯜꯂꯣ꯫ ꯀꯣꯜ ꯑꯁꯤ ꯄꯥꯏꯈꯠꯆꯔꯦ, ꯑꯗꯨꯕꯨ ꯇꯥꯟꯅꯗ꯭ꯔꯦ꯫ ꯊꯥꯒꯠꯆꯔꯤ ꯄꯥꯕꯨꯡ ꯕꯤꯔꯆꯟꯗ꯭ꯔ꯫ ꯏꯁꯩꯁꯦ ꯑꯩꯅ ꯃꯄꯨꯡ ꯐꯥꯅ ꯇꯥꯔꯨꯗꯕ, ꯑꯗꯨꯒ ꯈꯨꯗꯛꯇ ꯉꯁꯤꯒꯤ ꯁꯨꯝ ꯑꯩꯅ ꯁꯛꯆꯈꯤꯕꯅꯤ ꯃꯇꯦꯛ ꯑꯃꯇꯪ꯫ ꯃꯄꯨꯡ ꯐꯥꯅ ꯃꯊꯪꯒꯤ ꯊꯧꯔꯝ ꯑꯃꯗ ꯑꯃꯨꯛ ꯁꯛꯆꯒꯦ꯫ ꯍꯜꯂꯣ꯫ ꯑꯃꯨꯛ ꯇ꯭ꯔꯥꯏ ꯇꯧꯕꯤꯔꯛꯎ, ꯀꯣꯜ ꯑꯁꯤ ꯇꯥꯟꯅꯗ꯭ꯔꯦ꯫ ꯊꯥꯒꯠꯆꯔꯤ ꯀꯣꯜ ꯇꯧꯕꯤꯔꯝꯕ꯫ ꯍꯜꯂꯣ꯫ ꯍꯜꯂꯣ꯫ ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯑꯩ ꯁꯉꯥꯏꯌꯨꯝꯐꯝꯗꯒꯤ꯫ ꯃꯤꯡ ꯀꯔꯤ ꯀꯧꯒꯦ? ꯔꯕꯤꯅꯥ ꯀꯧꯋꯦ꯫ ꯔꯕꯤꯅꯥ꯫ ꯀꯔꯝꯕ ꯏꯁꯩ ꯁꯛꯄꯤꯗꯣꯏꯅꯣ? ꯇꯥꯕꯤꯕ꯭ꯔꯣ? ꯍꯜꯂꯣ, ꯇꯥꯏꯌꯦ꯫ ꯀꯔꯝꯕ ꯏꯁꯩ ꯁꯛꯄꯤꯗꯣꯏꯅꯣ? ꯀꯨꯟꯖꯕꯤꯍꯥꯔꯤꯒꯤ ꯏꯁꯩ ꯃꯪꯂꯥꯟꯗ ꯎꯈꯤꯕ ꯍꯥꯏꯅ ꯇꯧꯕꯗꯣ꯫ ꯁꯛꯄꯤꯔꯣ, ꯁꯛꯄꯤꯔꯣ꯫ ꯍꯜꯂꯣ꯫ ꯍꯜꯂꯣ꯫ ꯍꯧꯕꯤꯔꯣ, ꯍꯧꯕꯤꯔꯣ꯫ ꯍꯣꯏ꯫ ꯀꯔꯤ ꯇꯧꯕꯤꯔꯝꯃꯤꯅꯣ ꯍꯧꯖꯤꯛꯁꯤꯕꯨ? ꯑꯩ ꯐꯤ ꯁꯨꯕ ꯂꯥꯛꯄꯅꯦ꯫ ꯑꯣ, ꯑꯗꯨꯗꯤ ꯐꯤ ꯁꯨꯕꯗꯣ ꯉꯥꯏꯍꯥꯛꯇꯪ ꯊꯝꯕꯤꯔꯒ ꯏꯁꯩꯁꯦ ꯑꯃꯨꯛꯇꯪ ꯁꯛꯄꯤꯔꯛꯑꯣ꯫ ꯍꯣꯏ, ꯁꯛꯂꯛꯀꯦ꯫ ꯃꯪꯂꯥꯟꯗ ꯎꯈꯤꯕ ꯃꯨꯔꯇꯤꯅꯤ ꯈꯟꯗꯨꯅ ꯃꯔꯤ ꯂꯩꯅꯗꯔꯕ ꯅꯨꯡꯁꯤ ꯁꯛꯇꯝꯁꯦ꯫ ꯅꯨꯡꯁꯤꯔꯨꯕ ꯊꯃꯣꯏꯁꯦ ꯄꯥꯞꯄꯨꯏꯅ ꯑꯅꯤꯒꯤ ꯃꯔꯛꯁꯤꯗ ꯍꯥꯏꯔꯝꯃꯨ ꯅꯨꯡꯁꯤ ꯈꯣꯔ ꯅꯪꯕꯨ꯫ ꯅꯨꯡꯁꯤꯔꯨꯕ ꯊꯃꯣꯏꯁꯦ ꯄꯥꯞꯄꯨꯏꯅ ꯑꯅꯤꯒꯤ ꯃꯔꯛꯁꯤꯗ, ꯃꯔꯛꯁꯤꯗ ꯍꯥꯏꯔꯝꯃꯨ ꯅꯨꯡꯁꯤ ꯈꯣꯔ ꯅꯪꯕꯨ꯫ ꯃꯪꯂꯥꯟꯗ ꯎꯈꯤꯕ ꯃꯨꯔꯇꯤꯅꯤ ꯈꯟꯗꯨꯅ ꯃꯔꯤ ꯂꯩꯅꯗꯔꯕꯔꯥ ꯅꯨꯡꯁꯤ ꯁꯛꯇꯝꯁꯦ꯫ ꯆꯠꯅꯕꯤꯅ ꯑꯣꯏꯍꯜꯂꯦ ꯅꯨꯡꯁꯤꯕꯁꯦ ꯄꯥꯞ꯫ ꯅꯨꯡꯁꯤꯕꯅ ꯍꯥꯏꯔꯅꯤꯅꯦ ꯆꯠꯅꯕꯤꯁꯦ ꯃꯤꯅꯝꯕꯅꯤ꯫ ꯆꯠꯅꯕꯤꯅ ꯑꯣꯏꯍꯜꯂꯦ ꯅꯨꯡꯁꯤꯕꯁꯦ ꯄꯥꯞ꯫ ꯅꯨꯡꯁꯤꯕꯅ ꯍꯥꯏꯔꯅꯤꯅꯦ ꯆꯠꯅꯕꯤꯁꯦ ꯃꯤꯅꯝꯕꯅꯤ꯫ ꯑꯩꯍꯥꯛꯇꯒꯤ ꯋꯥꯔꯤꯗꯤ ꯊꯝꯕꯤꯔꯝꯕ ꯄꯟꯊꯧ꯫ ꯁꯨꯃꯥꯡꯗ ꯑꯩꯍꯥꯛꯇꯒꯤ ꯋꯥꯔꯗꯤ ꯊꯝꯕꯤꯔꯝꯕ ꯄꯟꯊꯧ ꯁꯨꯃꯥꯡꯗ ꯌꯥꯏꯐꯕ ꯄꯤꯔꯝꯁꯅꯤ꯫ ꯄꯨꯕꯤꯈꯣ ꯗꯣꯂꯥꯏ ꯊꯛꯇꯨꯗ ꯃꯪꯂꯥꯟꯗ ꯎꯈꯤꯕ ꯃꯨꯔꯇꯤꯅꯤ ꯈꯟꯗꯨꯅ ꯃꯔꯤ ꯂꯩꯅꯗꯔꯕꯔꯥ ꯅꯨꯡꯁꯤ ꯁꯛꯇꯝꯁꯦ꯫ ꯇꯅꯧꯔꯕꯤ ꯀꯨꯟꯗꯣ ꯄꯔꯦꯡ ꯉꯛꯁꯝꯗꯨꯗ ꯆꯕꯗ ꯀꯥꯏꯔꯗꯕ ꯃꯇꯝꯁꯤꯒꯤ ꯅꯨꯡꯁꯤꯕꯅꯤ꯫ ꯇꯅꯧꯔꯕꯤ ꯀꯨꯟꯗꯣ ꯄꯔꯦꯡ ꯉꯛꯁꯝꯗꯨꯗ ꯆꯕꯗ ꯀꯥꯏꯔꯗꯕ ꯃꯇꯝꯁꯤꯒꯤ ꯅꯨꯡꯁꯤꯕꯅꯤ꯫ ꯑꯩ ꯁ꯭ꯋꯥꯏꯗ ꯂꯣꯏꯁꯤꯜꯂꯒꯦ꯫ ꯌꯥꯝ ꯄꯥꯈꯠꯄꯤꯕ꯭ꯔꯣ ꯏꯁꯩ ꯁꯛꯄꯗ? ꯑꯩꯗꯤ ꯉꯁꯤꯅ ꯑꯍꯥꯟꯕꯅꯦ꯫ ꯑꯣ, ꯑꯣ꯫ ꯊꯥꯒꯠꯆꯔꯤ, ꯌꯥꯝ ꯐꯖꯅ ꯁꯛꯇꯣꯛꯄꯤꯔꯝꯃꯤ ꯑꯍꯥꯟꯕ ꯑꯣꯏꯔꯕꯁꯨ꯫ ꯑꯗꯨꯗꯤ ꯐꯤꯗꯣ ꯒ꯭ꯌꯥꯟ ꯇꯥꯅ ꯑꯃꯨꯛ ꯁꯨꯕꯤꯔꯣ꯫ ꯍꯣꯏ, ꯏꯆꯦ꯫ ꯊꯥꯒꯠꯆꯔꯤ꯫ ꯍꯥꯏꯅꯤꯡꯉꯥꯏ ꯂꯩꯇꯅ ꯃꯊꯪꯒꯤ ꯀꯣꯂꯔꯗ ꯈꯨꯗꯣꯡꯆꯥꯕ ꯄꯤꯖꯒꯦ꯫ Hello, good morning, Miss. Good morning, ꯇꯔꯥꯝꯅ ꯑꯣꯛꯆꯔꯤ, ꯁꯔ ꯖꯣꯏ꯫ ꯊꯥꯒꯠꯆꯔꯤ, ꯃꯤꯁ꯫ ꯀꯔꯝꯕ ꯏꯁꯩ ꯁꯛꯄꯤꯒꯅꯤ? ꯑꯣꯏꯅꯥꯝ ꯁ꯭ꯋꯥꯃꯤ ꯀꯨꯃꯥꯔꯒꯤ ꯏꯁꯩ ꯑꯃꯈꯛ, ꯃꯇꯦꯛ ꯑꯃꯈꯛ ꯁꯛꯀꯦ꯫ ꯍꯣꯏ꯫ ꯍꯧꯔꯒꯦ ꯌꯥꯔꯕꯣ, ꯃꯤꯁ? ꯍꯧꯕꯤꯔꯣ꯫ ꯊꯃꯣꯏ ꯁꯦꯡꯅ ꯅꯨꯡꯁꯤꯅꯁꯤ ꯍꯥꯏꯗꯨꯅ ꯅꯨꯡꯁꯤꯅꯔꯒ ꯀꯔꯤꯒꯤ ꯃꯤꯃꯥꯡꯗ ꯅꯨꯡꯁꯤꯅꯩ ꯍꯥꯏꯕ ꯀꯤꯔꯤꯕ? ꯑꯁꯨꯝꯅ ꯑꯩꯕꯨ ꯏꯀꯥꯏꯕ ꯄꯤꯔꯒ ꯅꯪꯒꯤ ꯊꯃꯣꯏꯅ ꯑꯄꯦꯟꯕ ꯑꯣꯏꯔꯕꯔꯥ? ꯊꯃꯣꯏ ꯁꯦꯡꯅ ꯅꯨꯡꯁꯤꯅꯁꯤ ꯍꯥꯏꯗꯨꯅ ꯅꯨꯡꯁꯤꯅꯔꯒ ꯀꯔꯤꯒꯤ ꯃꯤꯃꯥꯡꯗ ꯅꯨꯡꯁꯤꯅꯩ ꯍꯥꯏꯕ ꯀꯤꯔꯤꯕ? ꯑꯔꯣꯟꯕ ꯅꯪꯒꯤ ꯅꯨꯡꯁꯤꯒꯤ ꯑꯁꯥꯗ ꯑꯩꯅ ꯃꯔꯝ ꯑꯣꯏꯗꯨꯅ ꯑꯌꯦꯠꯄ ꯑꯣꯏꯔꯕꯔꯥ? ꯋꯥꯔꯛꯄ ꯉꯝꯗ꯭ꯔꯕ ꯑꯩꯒꯤ ꯅꯨꯡꯁꯤꯕꯅ ꯁꯤꯛꯂꯕ ꯅꯪꯒꯤ ꯊꯃꯣꯏꯕꯨ ꯀꯥꯏꯍꯜꯂꯕꯔꯥ? ꯊꯃꯣꯏ ꯁꯦꯡꯅ ꯅꯨꯡꯁꯤꯅꯁꯤ ꯍꯥꯏꯗꯨꯅ ꯅꯨꯡꯁꯤꯅꯔꯒ ꯀꯔꯤꯒꯤ ꯃꯤꯃꯥꯡꯗ ꯅꯨꯡꯁꯤꯅꯩ ꯍꯥꯏꯕ ꯀꯤꯔꯤꯕ? ꯃꯤꯃꯥꯟꯅꯗ꯭ꯔ ꯑꯩꯒꯤ ꯏꯇꯧꯁꯦ ꯎꯔꯒ ꯅꯪꯒꯤꯅꯤ ꯍꯥꯏꯕꯗ ꯏꯀꯥꯏꯕ ꯄꯣꯛꯂꯕꯔꯥ? ꯂꯥꯏꯔꯕꯒꯤ ꯄꯣꯠꯂꯨꯝꯁꯦ ꯅꯟꯊꯔꯛꯀꯅꯤ ꯀꯤꯕꯅ, ꯅꯨꯡꯁꯤꯔꯁꯨ ꯑꯩꯕꯨ ꯅꯨꯡꯁꯤ ꯍꯥꯏꯅꯤꯡꯗ꯭ꯔꯕꯔꯅꯦ? ꯑꯄꯥꯝꯕꯇ ꯈꯪꯍꯜꯂꯨ, ꯑꯅꯤꯡꯕꯇ ꯍꯥꯏꯕꯤꯌꯨ, ꯄꯨꯟꯁꯤꯕꯨ ꯇꯠꯇꯅ ꯀꯞꯍꯟꯕꯒꯤ ꯃꯍꯨꯠꯇ, ꯃꯍꯨꯠꯇ ꯊꯃꯣꯏ ꯁꯦꯡꯅ ꯅꯨꯡꯁꯤꯅꯁꯤ ꯍꯥꯏꯗꯨꯅ ꯅꯨꯡꯁꯤꯅꯔꯒ ꯀꯔꯤꯒꯤ ꯃꯤꯃꯥꯡꯗ ꯅꯨꯡꯁꯤꯅꯩ ꯍꯥꯏꯕ ꯀꯤꯔꯤꯕ? ꯀꯔꯤꯒꯤ ꯃꯤꯃꯥꯡꯗ ꯅꯨꯡꯁꯤꯅꯩ ꯍꯥꯏꯕ ꯀꯤꯔꯤꯕ? ꯃꯤꯁ, ꯂꯣꯏꯁꯤꯟꯖꯔꯒꯦ꯫ ꯊꯥꯒꯠꯆꯔꯤ, ꯁꯥꯔ ꯖꯣꯏ꯫ ꯌꯥꯝ ꯐꯖꯕ ꯏꯁꯩ ꯑꯃ ꯁꯛꯇꯣꯛꯄꯤꯔꯝꯃꯦ꯫ ꯃꯤꯁꯄꯨꯁꯨ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ, ꯃꯇꯝꯁꯨ ꯂꯣꯏꯁꯤꯜꯂꯛꯀꯗꯧꯔꯦ꯫ ꯁꯤꯖꯤꯟꯅꯖꯔꯤꯕ ꯃꯣꯕꯥꯏꯜ ꯅꯝꯕꯔ 7005707808 ꯍꯥꯏꯔꯤꯕ ꯅꯝꯕꯔꯁꯤꯗ ꯀꯣꯜ ꯇꯧꯕꯤꯔꯛꯇꯨꯅ ꯑꯗꯣꯝꯒꯤ ꯑꯄꯥꯝꯕ ꯏꯁꯩ ꯁꯛꯄꯒꯤ ꯈꯨꯗꯣꯡꯆꯥꯕ ꯊꯝꯖꯔꯤ꯫ ꯑꯗꯨꯒ ꯍꯥꯏꯕꯤꯔꯛꯂꯤꯕ ꯕꯤꯀꯥꯁ ꯎꯁꯝ, ꯋꯥꯏꯈꯣꯝ ꯁꯅꯥꯇꯣꯝꯕꯤ ꯁꯥꯔ ꯎꯅꯕꯁꯦ ꯍꯧꯖꯤꯛ ꯑꯗꯨꯝ ꯂꯥꯛꯄꯤꯕ ꯌꯥꯔꯦ꯫ ꯎꯅꯒꯦ ꯍꯥꯏꯇꯥꯔꯒꯅ ꯍꯧꯖꯤꯛ ꯑꯌꯨꯛꯀꯤ ꯄꯨꯡ 12 ꯃꯃꯥꯡꯗ ꯌꯧꯕꯤꯔꯛꯑꯒꯗꯤ ꯁꯥꯔꯒ ꯑꯗꯨꯝ ꯎꯅꯕ ꯐꯪꯒꯅꯤ꯫ ꯑꯗꯨꯒ ꯑꯗꯨꯗꯒꯤ ꯂꯥꯏꯚ ꯄꯨꯡ 1ꯗꯒꯤꯅ ꯄꯨꯡ 2:30 ꯑꯗꯨꯋꯥꯏꯐꯥꯎ ꯂꯥꯏꯚ ꯇꯧꯔꯅꯤ꯫ ꯄꯨꯛꯅꯤꯡꯒꯤ ꯋꯥꯔꯣꯜ ꯄꯨꯡ 2:30ꯒꯤ ꯃꯈꯥꯗ ꯎꯅꯔꯁꯨ ꯌꯥꯔꯦ ꯉꯁꯤꯒꯤ ꯑꯣꯏꯅ꯫ ꯑꯗꯨꯒ ꯍꯌꯦꯡꯗꯒꯤꯗꯤ ꯎꯅꯕꯁꯦ ꯀꯥ ꯍꯦꯟꯅ ꯁꯪꯉꯔꯣꯏ, ꯃꯔꯝꯗꯤ ꯌꯥꯎꯁꯪꯒꯤ ꯅꯨꯃꯤꯠ 5ꯅꯤꯒꯤ ꯂꯤꯂꯥꯒꯤ ꯑꯗꯨꯝ ꯉꯟꯅ ꯉꯟꯅ ꯆꯠꯈ꯭ꯔꯅꯤ꯫ ꯑꯗꯨꯝ ꯁꯨꯃꯥꯏꯅ ꯍꯥꯏꯖꯒꯦ, ꯋꯥꯏꯈꯣꯝ ꯁꯅꯥꯇꯣꯝꯕꯤ ꯁꯥꯔ ꯎꯅꯖꯒꯦ ꯍꯥꯏꯔꯒꯗꯤ ꯉꯁꯤ ꯑꯗꯨꯝ ꯍꯧꯖꯤꯛ ꯂꯥꯛꯄꯤꯕ ꯌꯥꯔꯦ꯫ ꯀꯔꯤ ꯂꯝꯗꯒꯤ ꯑꯣꯏꯕꯤꯔꯕꯅꯣ? ꯊꯥꯒꯠꯆꯔꯤ ꯍꯪꯕꯤꯔꯛꯄꯒꯤꯗꯃꯛ꯫ ꯄꯨꯡ ꯀꯌꯥꯕꯨꯛꯀꯤ ꯃꯅꯨꯡꯗ ꯌꯥꯅꯤ ꯍꯥꯏꯕꯤꯔꯛꯑꯦ꯫ ꯄꯨꯡꯁꯦ ꯑꯗꯨꯝ ꯍꯧꯖꯤꯛ ꯑꯩꯅꯁꯨ ꯍꯥꯏꯖꯈ꯭ꯔꯦ, ꯍꯧꯖꯤꯛ ꯄꯨꯡ 12ꯒꯤ ꯃꯃꯥꯡꯗ ꯌꯧꯕꯤꯔꯛꯑꯒꯗꯤ ꯁꯥꯔ ꯑꯗꯨꯝ ꯎꯅꯕ ꯐꯪꯒꯅꯤ꯫ ꯑꯗꯨꯒ ꯄꯨꯡ 1 ꯇꯥꯈ꯭ꯔꯒꯗꯤ ꯂꯥꯏꯚ ꯆꯪꯈ꯭ꯔꯅꯤ, ꯄꯨꯡ 2:30 ꯑꯗꯨꯝ, ꯑꯗꯨꯒꯤ ꯃꯈꯥꯗ, ꯄꯨꯡ 2:30 ꯃꯈꯥꯗ ꯑꯃꯨꯛ ꯎꯅꯕ ꯌꯥꯒꯅꯤ ꯍꯥꯏꯖꯒꯦ꯫ ꯊꯥꯒꯠꯆꯔꯤ꯫ ꯀꯣꯜ ꯐꯪꯕꯤꯗꯕꯁꯤꯡꯅ ꯀꯣꯜ ꯇ꯭ꯔꯥꯏ ꯇꯧꯕꯤꯌꯨ ꯊꯝꯖꯔꯤꯕ ꯅꯝꯕꯔ ꯑꯁꯤꯗ꯫ ꯊꯥꯒꯠꯆꯔꯤ ꯍꯥꯏꯅꯤꯡꯉꯥꯏ ꯂꯩꯇꯅ꯫ ꯍꯜꯂꯣ꯫ ꯍꯜꯂꯣ꯫ ꯇꯔꯥꯝꯅ ꯑꯣꯛꯆꯔꯤ, ꯏꯁꯥꯒꯤ ꯃꯤꯡ ꯂꯩꯐꯝ ꯍꯥꯏꯕꯤꯌꯨ꯫ ꯑꯩ ꯁꯤꯡꯖꯃꯩ ꯋꯥꯡꯃ ꯕꯩꯔꯞꯇꯤ ꯂꯩꯀꯥꯏꯗꯒꯤ ꯑꯃꯔꯥꯖ ꯁꯪꯂꯥꯛꯄꯝꯅꯤ, ꯏꯆꯟ ꯅꯤꯔꯃꯂꯥ꯫ ꯏꯕꯨꯡ ꯑꯃꯔꯥꯖ, ꯇꯔꯥꯝꯅ ꯑꯣꯛꯆꯔꯤ, ꯆꯥꯛ ꯏꯁꯤꯡ ꯎꯅꯕꯤꯔꯕ꯭ꯔꯣ? ꯆꯥꯛ ꯏꯁꯤꯡꯁꯤ ꯎꯅꯗ꯭ꯔꯤ꯫ ꯊꯣꯡꯗꯤ ꯊꯣꯡꯕꯤꯈ꯭ꯔꯕꯔꯣ? ꯊꯣꯡꯈ꯭ꯔꯦ꯫ ꯀꯩ ꯃꯊꯦꯜ ꯊꯣꯡꯕꯤꯈ꯭ꯔꯒꯦ ꯏꯅꯝꯃꯅ? ꯏꯔꯣꯝꯕ ꯑꯃ ꯇꯧꯔꯦ, ꯑꯗꯨꯒ ꯉꯥꯔꯤꯡꯈꯥ ꯑꯃ ꯉꯧꯗꯣꯏꯒꯤ ꯇꯧꯔꯤꯌꯦ꯫ ꯑꯗꯨꯗꯤ ꯍꯥꯎꯔꯔꯣꯏ, ꯆꯥꯕ ꯌꯥꯔꯔꯣꯏ꯫ ꯑꯗꯣ ꯀꯔꯝꯕ ꯏꯁꯩ ꯈꯨꯗꯣꯜ ꯇꯝꯕꯤꯗꯣꯏꯅꯣ, ꯏꯕꯨꯡ? ꯏꯁꯩꯁꯤ ꯈꯨꯗꯛꯇ ꯈꯪꯍꯧꯗꯅ ꯁꯨꯝ ꯇꯧꯅꯤꯡꯉꯛꯄꯒꯤ, ꯏꯆꯟꯒꯤ ꯄ꯭ꯔꯣꯒ꯭ꯔꯥꯝꯁꯤ ꯌꯥꯝ ꯌꯥꯎꯅꯤꯡꯉꯛꯄꯗꯒꯤ ꯈꯪꯍꯧꯗꯅ ꯇꯧꯔꯛꯄꯅꯤ꯫ ꯁꯗꯥꯅꯟꯗ ꯁꯛꯄꯤꯈꯤꯕ ꯏꯁꯩ ꯃꯇꯦꯛ ꯑꯃꯈꯛꯇꯪ꯫ ꯍꯣꯏ꯫ ꯐꯨꯜꯗꯤ ꯁꯛꯆꯔꯔꯣꯏ꯫ ꯍꯧꯖꯔꯛꯑꯒꯦ꯫ ꯍꯧꯕꯤꯔꯣ꯫ ꯉꯧꯔꯕꯤ ꯃꯥꯏꯊꯣꯡꯗ ꯂꯩꯇꯦꯡꯂꯤꯕ, ꯉꯧꯔꯕꯤ ꯃꯥꯏꯊꯣꯡꯗ ꯂꯩꯇꯦꯡꯂꯤꯕ, ꯅꯨꯡꯁꯤꯕꯤ ꯅꯪꯒꯤ ꯂꯥꯏꯕꯛꯀꯤ ꯕꯤꯟꯗꯤꯅ, ꯅꯨꯡꯁꯤꯕꯤ ꯅꯪꯒꯤ ꯂꯥꯏꯕꯛꯀꯤ ꯆꯟꯗꯜꯅ ꯊꯛꯇꯣꯔꯛꯄ ꯂꯪꯂꯕ ꯉꯥꯜꯗ ꯀꯉꯥꯎꯅꯍꯜꯂꯦ ꯄꯥꯈꯪ ꯊꯃꯣꯏ, ꯄꯥꯈꯪ ꯃꯤꯠꯁꯅꯥ, ꯄꯥꯈꯪꯒꯤ ꯃꯤꯠꯁꯅꯥ꯫ ꯉꯧꯔꯕꯤ ꯃꯥꯏꯊꯣꯡꯗ ꯂꯩꯇꯦꯡꯂꯤꯕ꯫ Thank you. ꯁ꯭ꯋꯥꯏꯗ ꯁꯨꯝ ꯂꯣꯏꯁꯟꯒꯦ꯫ ꯁꯗꯥꯅꯟꯗꯗꯒꯤ ꯇꯥꯗꯦ, ꯏꯕꯨꯡꯅ ꯁꯛꯇꯣꯛꯄꯤꯔꯛꯄꯁꯤꯁꯨ ꯐꯖꯩ꯫ ꯊꯥꯒꯠꯆꯔꯤ꯫ ꯌꯣꯡꯆꯥꯛ ꯏꯔꯣꯟꯕ ꯑꯣꯏꯔꯝꯒꯗꯕ ꯃꯥꯜꯂꯤ꯫ ꯑꯥꯎ, ꯌꯣꯡꯆꯥꯛꯀ ꯑꯂꯨꯒ ꯇꯧꯏ꯫ ꯑꯗꯨꯒ ꯉꯥꯔꯤꯡꯈꯥ ꯑꯃꯗꯨꯅ ꯌꯥꯝ ꯍꯥꯎꯅ ꯄꯨꯈꯝ ꯑꯃꯗ ꯍꯦꯟꯅ ꯆꯥꯕꯤꯔꯣ꯫ ꯌꯥꯝ ꯆꯥꯁꯟꯕꯁꯨ ꯌꯥꯗꯦ, ꯐꯤꯒꯔꯁꯤ ꯐꯖꯕꯅꯤꯅ꯫ ꯃꯌꯥꯏ ꯂꯝꯕꯤ ꯈꯔ ꯈꯥꯛꯄꯅꯤꯅꯀꯣ꯫ ꯍꯣꯏ, ꯆꯥꯔꯤꯈꯩꯁꯨ ꯑꯗꯨꯝ ꯆꯟꯕꯅꯦ꯫ ꯑꯥꯎ꯫ ꯊꯥꯒꯠꯆꯔꯤ꯫ ꯁꯔꯨꯛ ꯌꯥꯕꯤꯔꯛꯄ ꯏꯁꯩ ꯁꯛꯅꯁꯤ ꯊꯧꯔꯝ ꯑꯁꯤꯗ ꯏꯕꯨꯡꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯦꯂꯦꯟ ꯗꯦꯕꯤ ꯌꯨꯝꯈꯥꯏꯕꯝ, ꯇꯝꯐꯥ ꯐꯨꯔꯤꯠꯁꯥꯕꯝ, ꯇꯔꯥꯝꯅ ꯑꯣꯛꯆꯔꯤ꯫ ꯋꯥꯏ ꯋꯥꯏ ꯆꯅꯨ ꯂꯦꯝꯕꯤ, ꯅꯟꯗ ꯍꯩꯈꯥꯝ꯫ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ, ꯃꯤꯁ ꯅꯤꯔꯃꯂꯥ꯫ ꯏꯆꯦ ꯇꯤꯂꯣꯇꯃꯥ, ꯇꯔꯥꯝꯅ ꯑꯣꯛꯆꯔꯤ꯫ ꯍꯣꯏ, ꯍꯣꯏ, ꯑꯩ ꯎꯂꯧ ꯂꯥꯏꯔꯝ ꯂꯩꯀꯥꯏꯗꯒꯤ ꯇꯤꯂꯣꯇꯃꯥ ꯂꯥꯏꯁ꯭ꯔꯝ꯫ ꯃꯤꯁ ꯅꯤꯔꯃꯂꯥꯕꯨꯁꯨ ꯏꯀꯥꯏ ꯈꯨꯝꯅꯕ ꯎꯠꯆꯔꯤ꯫ ꯑꯗꯣ ꯏꯆꯦ, ꯀꯣꯜꯁꯦ ꯌꯥꯝ ꯂꯠꯄꯗꯨꯗ꯫ ꯍꯣꯏ, ꯍꯣꯏ, ꯉꯁꯤꯗꯤ ꯏꯆꯤꯛ ꯆꯤꯛꯑꯦ ꯈꯔ꯫ ꯑꯗꯣ ꯀꯔꯤ ꯏꯁꯩ ꯁꯛꯄꯤꯗꯣꯏꯅꯣ, ꯏꯆꯦ? ꯐꯣꯟꯁꯦ ꯍꯥꯏꯐꯦꯠ ꯇꯠꯄꯗꯧ ꯇꯧꯏ꯫ ꯇꯠꯇꯦ, ꯇꯠꯇꯦ, ꯇꯥꯖꯔꯤ꯫ ꯊꯣꯏꯗꯣꯛꯄ ꯄ꯭ꯔꯣꯕ꯭ꯂꯦꯝ ꯂꯩꯇꯕ꯭ꯔꯥ, ꯃꯤꯁ ꯅꯤꯔꯃꯂꯥ, ꯑꯗꯣꯝꯗ? ꯂꯩꯇꯦ, ꯂꯩꯇꯦ, ꯀꯔꯤꯝꯇ ꯂꯩꯇꯦ꯫ ꯑꯗꯣ ꯑꯩ ꯍꯥꯟꯅꯗꯤ ꯁꯛꯈ꯭ꯔꯕꯅꯦꯕꯀꯣ꯫ ꯑꯩꯈꯣꯏꯒꯤ ꯂꯥꯏꯑꯣꯏꯈ꯭ꯔꯕ ꯄꯥꯕꯨꯡ ꯆꯟꯗ꯭ꯔꯀꯨꯃꯥꯔꯅ ꯁꯛꯄꯤꯔꯝꯕ ꯏꯁꯩ ꯂꯧꯔꯤ ꯆꯠꯄꯤꯗꯣ꯫ ꯍꯣꯏ꯫ ꯑꯗꯨ ꯑꯝꯇꯪ ꯉꯥꯏꯍꯥꯛ ꯅꯨꯡꯉꯥꯏꯃꯤꯟꯅꯁꯦ꯫ ꯍꯣꯏ, ꯍꯣꯏ, ꯌꯥꯏꯌꯦ꯫ ꯑꯗꯨꯝ ꯁꯛꯆꯔꯛꯑꯒꯦꯕꯀꯣ꯫ ꯍꯣꯏ, ꯍꯧꯕꯤꯔꯣ꯫ ꯈꯔ ꯁꯨꯝ ꯃꯌꯥꯝ ꯅꯨꯡꯉꯥꯏꯃꯤꯟꯅꯁꯦ ꯇꯧꯅꯤ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ, ꯑꯗꯩ ꯀꯩꯅꯣ ꯏꯇꯩꯃ, ꯑꯗꯩ ꯀꯩꯅꯣ ꯏꯇꯩꯃ, ꯋꯥ ꯉꯥꯡ ꯍꯩꯇꯦ ꯁꯥꯎꯕꯤꯅꯨ, ꯊꯧꯒꯜꯂꯣꯟ ꯈꯪꯗꯦ ꯉꯥꯛꯄꯤꯌꯨ꯫ ꯋꯥ ꯉꯥꯡ ꯍꯩꯇꯦ ꯁꯥꯎꯕꯤꯅꯨ, ꯊꯧꯒꯜꯂꯣꯟ ꯈꯪꯗꯦ ꯉꯥꯛꯄꯤꯌꯨ꯫ ꯅꯅꯥꯎ ꯂꯥꯏꯕꯛ ꯊꯤꯕꯅꯦ, ꯅꯅꯥꯎ ꯂꯥꯏꯕꯛ ꯊꯤꯕꯅꯦ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ, ꯇꯥꯗꯩ ꯀꯩꯅꯣ ꯏꯇꯩꯃ, ꯇꯥꯗꯩ ꯀꯩꯅꯣ ꯏꯇꯩꯃ꯫ ꯄꯨꯟꯁꯤ ꯕꯁꯟꯇ ꯑꯌꯨꯛꯇ, ꯄꯨꯟꯁꯤ ꯕꯁꯟꯇ ꯑꯌꯨꯛꯇ, ꯅꯣꯡꯃ ꯎꯈꯤ ꯅꯨꯖꯥꯒꯤ, ꯅꯣꯡꯃ ꯎꯈꯤ ꯅꯨꯖꯥꯒꯤ, ꯀꯣꯔꯧ ꯃꯁꯦꯡ ꯑꯉꯥꯅ, ꯅꯣꯡꯃ ꯎꯈꯤ ꯅꯨꯖꯥꯒꯤ, ꯅꯅꯥꯎ ꯊꯃꯣꯏ ꯆꯥꯛꯏꯗ, ꯅꯅꯥꯎ ꯊꯃꯣꯏ ꯆꯥꯛꯈꯤꯗ, ꯅꯅꯥꯎ ꯊꯃꯣꯏ ꯆꯥꯛꯈꯤꯗ꯫ ꯀꯟꯍꯥꯏ ꯀꯅꯥꯒꯤ ꯍꯤꯗꯦꯟꯗꯕꯨ ꯇꯥꯎꯊꯔꯛꯄ ꯂꯩꯃꯟꯕꯨ ꯑꯣꯏꯔꯤꯖꯕ? ꯀꯟꯍꯥꯏ ꯀꯅꯥꯒꯤ ꯍꯤꯗꯦꯟꯗꯕꯨ ꯇꯥꯎꯊꯔꯛꯄ ꯂꯩꯃꯟꯕꯨ ꯑꯣꯏꯔꯤꯖꯕ? ꯆꯤꯟꯖꯅꯤꯡꯉꯤꯗ, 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 ꯆꯤꯟꯖꯅꯤꯡꯉꯤꯗ꯫ ꯅꯨꯡꯁꯤ ꯃꯀꯥꯗꯤ ꯌꯧꯉꯝꯗ, ꯅꯨꯡꯁꯤ ꯃꯀꯥꯗꯤ ꯌꯧꯉꯝꯗ, ꯏꯗꯣꯝ ꯊꯥꯕꯜ ꯃꯩꯆꯥꯛꯅ ꯄꯨꯟꯁꯤ ꯇꯥꯡꯒꯣꯏ ꯑꯣꯟꯗꯧꯕ, ꯏꯗꯣꯝ ꯊꯥꯕꯜ ꯃꯩꯆꯥꯛꯅ ꯄꯨꯟꯁꯤ ꯇꯥꯡꯒꯣꯏ ꯑꯣꯟꯗꯧꯕ꯫ ꯑꯣ ꯅꯤꯉꯣꯟ ꯃꯁꯨꯡ ꯂꯥꯡꯒꯤꯅꯤ, ꯅꯤꯉꯣꯟ ꯃꯁꯨꯡ ꯂꯥꯡꯒꯤꯅꯤ꯫ ꯈꯪꯕꯤꯗꯔꯦ ꯏꯇꯩꯃ, ꯈꯪꯕꯤꯗꯔꯦ ꯏꯇꯩꯃ꯫ ꯃꯣꯗꯣꯟ ꯀꯅꯥꯒꯤ ꯂꯥꯏꯕꯛꯇꯕꯨ ꯃꯦꯂꯩꯃꯕꯨ ꯁꯥꯠꯂꯔꯒꯕ? ꯃꯣꯗꯣꯟ ꯀꯅꯥꯒꯤ ꯂꯥꯏꯕꯛꯇꯕꯨ ꯃꯦꯂꯩꯃꯕꯨ ꯁꯥꯠꯂꯔꯒꯕ? ꯑꯔꯤ ꯀꯜꯂꯛꯏꯗ, ꯑꯔꯤ ꯀꯜꯂꯛꯏꯗ, ꯑꯔꯤ ꯀꯜꯂꯛꯏꯗ, ꯑꯔꯤ ꯀꯜꯂꯛꯏꯗ꯫ ꯂꯧꯔꯤ ꯆꯠꯄꯤ ꯐꯤꯉꯥꯡ ꯏꯟꯕꯤ, ꯂꯧꯔꯤ ꯆꯠꯄꯤ ꯐꯤꯉꯥꯡ ꯏꯟꯕꯤ꯫ ꯇꯥꯗꯩ ꯀꯩꯅꯣ ꯏꯇꯩꯃ, ꯇꯥꯗꯩ ꯀꯩꯅꯣ ꯏꯇꯩꯃ꯫ ꯃꯤꯁ ꯅꯤꯔꯃꯂꯥ, ꯂꯣꯏꯁꯟꯒꯦꯀꯣ꯫ ꯊꯥꯒꯠꯆꯔꯤ ꯏꯆꯦ꯫ ꯏꯆꯦ, ꯆꯥꯛ ꯏꯁꯤꯡ ꯃꯊꯦꯜ ꯊꯣꯡꯕꯤꯔꯕꯣ? ꯆꯥꯛ ꯆꯥꯕ ꯇꯣꯛꯑꯦ ꯉꯁꯤꯗꯤ꯫ ꯌꯥꯝ ꯉꯜꯂꯦ꯫ ꯀꯩ ꯃꯊꯦꯜ ꯆꯥꯕꯤꯔꯒꯦ? ꯉꯁꯤꯗꯤ ꯑꯉꯥꯡ ꯄꯔꯤꯈꯥ ꯂꯩꯌꯦ, ꯏꯆꯥ ꯅꯨꯄꯥ ꯑꯦꯛꯖꯥꯝ ꯊꯥꯕ ꯆꯠꯈ꯭ꯔꯦꯕꯀꯣ꯫ ꯑꯣ, ꯑꯣ, ꯑꯣ꯫ ꯃꯥ ꯆꯠꯈꯤꯕꯗꯨꯗ ꯑꯩꯁꯨ ꯁꯨꯝ ꯉꯥꯏꯍꯥꯛ ꯀꯩꯅꯣ ꯇꯧꯔꯒꯦꯅ ꯌꯥꯎꯔꯛꯑꯕꯅꯤ꯫ ꯊꯥꯒꯠꯆꯔꯤ꯫ ꯊꯕꯛ ꯏꯟꯈꯥꯡ ꯃꯥꯏ ꯂꯣꯏꯁꯤꯟꯈ꯭ꯔꯕ꯫ ꯉꯁꯤꯒꯤ ꯑꯔꯣꯏꯕ ꯀꯣꯂꯔ ꯑꯣꯏꯖꯒꯦ ꯏꯆꯦꯅ꯫ ꯃꯇꯝꯁꯨ ꯐꯔꯦ, ꯐꯔꯦ, ꯂꯣꯏꯁꯤꯜꯂꯛꯇ꯭ꯔꯦ꯫ ꯃꯤꯁ ꯅꯤꯔꯃꯂꯥ, ꯊꯥꯒꯠꯆꯔꯤ꯫ ꯅꯥꯗ ꯌꯦꯛꯇꯅ ꯅꯨꯡꯉꯥꯏ ꯌꯥꯏꯐꯅ ꯄꯨꯟꯁꯤ ꯅꯨꯡꯁꯥꯡꯅ ꯑꯗꯨꯝ ꯂꯩꯃꯤꯟꯅꯁꯤꯀꯣ꯫ ꯍꯣꯏ, ꯏꯆꯦ, ꯊꯥꯒꯠꯆꯔꯤ꯫ ꯊꯥꯒꯠꯆꯔꯤ ꯃꯤꯁ ꯅꯤꯔꯃꯂꯥꯕꯨꯁꯨ꯫ ꯏꯁꯩ ꯑꯁꯤꯅ ꯑꯔꯣꯏꯕꯅꯤ꯫ ꯏꯁꯩ ꯁꯛꯅꯁꯤ ꯊꯧꯔꯝ ꯑꯁꯤꯒꯤ ꯀꯣꯜ ꯄꯥꯏꯈꯠꯆꯔꯔꯣꯏ꯫ ꯏꯁꯩ ꯃꯇꯦꯛ ꯑꯃꯇꯪ ꯈꯨꯗꯣꯜ ꯇꯝꯖꯒꯦ, ꯍꯩꯕ ꯍꯩꯇꯕ꯫ ꯑꯩꯗꯤ ꯄꯥꯈꯪ ꯁꯥꯔꯤꯅꯤ ꯍꯥꯏꯕꯗꯨ, ꯑꯗꯨ ꯏꯁꯩꯗꯣ ꯃꯇꯦꯛ ꯑꯃꯇꯪ ꯈꯨꯗꯣꯜ ꯇꯝꯖꯒꯦ꯫ ꯑꯩꯗꯤ ꯄꯥꯈꯪ ꯁꯥꯔꯤꯅꯤ, ꯑꯩꯗꯤ ꯄꯥꯈꯪ ꯁꯥꯔꯤꯅꯤ, ꯇꯥꯂꯣꯏ ꯇꯣꯏꯅ ꯇꯝꯖꯗ꯭ꯔꯤ, ꯇꯥꯂꯣꯏ ꯇꯣꯏꯅ ꯇꯝꯖꯗ꯭ꯔꯤ, ꯌꯨꯝꯂꯦꯞ ꯆꯥꯔ ꯂꯤꯡꯖꯗ꯭ꯔꯤ, ꯅꯣꯡꯗꯝ ꯊꯤꯕ ꯄꯥꯈꯪꯅꯤ, ꯑꯩꯗꯤ ꯄꯥꯈꯪ ꯁꯥꯔꯤꯅꯤ꯫ ꯃꯔꯤꯡꯅ ꯁꯥꯕ ꯁꯪꯕꯥꯏꯗꯤ ꯅꯥꯝꯃ ꯍꯥꯡꯗꯦ ꯍꯥꯏꯅꯩꯗꯣ, ꯎꯃꯪ ꯀꯣꯟꯕ ꯆꯦꯛꯂꯥꯁꯨ ꯈꯣꯡꯕ ꯀꯥꯏꯗ ꯇꯥꯖꯩꯅꯣ? ꯂꯥꯏꯕꯛ ꯊꯤꯕ ꯄꯥꯈꯪꯗꯤ ꯇꯥꯏꯑꯣꯟꯅꯔꯦ ꯇꯥꯏꯕꯪꯄꯥꯟ, ꯁꯤꯡꯉꯦ ꯑꯔꯦꯝꯕ ꯇꯥꯔꯦꯗꯣ, ꯂꯩꯔꯥꯡ ꯑꯇꯤꯡ ꯑꯣꯏꯔꯦꯗꯣ, ꯁꯤꯡꯉꯦ ꯑꯔꯦꯝꯕ ꯇꯥꯔꯦꯗꯣ, ꯂꯩꯔꯥꯡ ꯑꯇꯤꯡ ꯑꯣꯏꯔꯦꯗꯣ꯫ ꯅꯪꯇꯅꯤ ꯑꯩꯒꯤ ꯋꯥꯕ ꯎꯕꯤꯕ, ꯅꯪꯇꯅꯤ ꯑꯩꯒꯤ ꯋꯥꯕꯁꯦ ꯎꯕꯤꯕ, ꯄꯥꯈꯪ ꯅꯣꯡꯗꯝ ꯏꯁꯩꯁꯦ ꯃꯇꯦꯛꯁꯤ ꯑꯃꯇꯪꯒ ꯈꯨꯗꯣꯜ ꯇꯝꯖꯒꯦ꯫ ꯉꯁꯤꯒꯤ ꯏꯁꯩ ꯑꯅꯤꯗꯤ ꯃꯇꯦꯛ ꯃꯇꯦꯛ ꯈꯨꯗꯣꯜ ꯇꯝꯖꯔꯦ, ꯃꯌꯥꯝꯅ ꯋꯥꯔꯧꯕꯤꯔꯣꯏ꯫ ꯃꯇꯝꯁꯨ ꯂꯩꯁꯤꯜꯂꯛꯇ꯭ꯔꯕꯅꯤꯅ, ꯏꯁꯩ ꯃꯇꯦꯛꯁꯤ ꯑꯃꯇꯪ ꯈꯨꯗꯣꯜ ꯇꯝꯖꯔꯒ ꯃꯌꯥꯝꯗꯒꯤ ꯀꯥꯏꯅꯅꯕ ꯌꯥꯊꯪ ꯂꯧꯖꯒꯦ꯫ ꯊꯥꯒꯠꯆꯔꯤ ꯃꯌꯥꯝ ꯄꯨꯝꯅꯃꯛ꯫ ꯊꯥꯒꯠꯆꯔꯤ ꯁꯥꯔ ꯖꯣꯏ, ꯏꯃꯥ ꯕꯤꯃꯣꯂꯥ ꯀꯣꯟꯁꯝ, ꯊꯥꯒꯠꯆꯔꯤ꯫ ꯃꯊꯪꯒꯤ ꯊꯧꯔꯝꯁꯤꯅ ꯉꯁꯤꯒꯤ ꯔꯥꯁꯤꯐꯜ ꯑꯃꯗꯤ ꯃꯇꯝ ꯃꯇꯝꯒꯤ ꯋꯥꯐꯝ꯫ ꯍꯣꯔꯦꯟ ꯅꯨꯡꯊꯤꯜ ꯄꯨꯡ 3 ꯇꯥꯕ ꯃꯇꯝꯗꯅ ꯉꯁꯤꯒꯤ ꯅꯤꯡꯊꯧꯀꯥꯕ ꯅꯨꯃꯤꯠꯀꯤ ꯂꯥꯏꯚ ꯐꯣꯟ ꯏꯟ ꯄ꯭ꯔꯣꯒ꯭ꯔꯥꯝ ꯊꯧꯔꯝ ꯑꯁꯤꯗ ꯑꯃꯨꯛꯇ ꯀꯣꯜ ꯐꯪꯈꯤꯗ꯭ꯔꯤꯕꯁꯤꯡꯅ ꯁꯔꯨꯛ ꯌꯥꯕꯤꯅꯕꯁꯨ ꯅꯣꯂꯨꯛꯅ ꯅꯤꯡꯁꯤꯡꯖꯔꯤ꯫ ꯀꯣꯜ ꯐꯪꯗꯦ ꯐꯪꯗꯦ ꯍꯥꯏꯔꯤꯕꯁꯤꯡꯁꯤꯅ꯫ ꯊꯥꯒꯠꯆꯔꯤ ꯃꯌꯥꯝ ꯄꯨꯝꯅꯃꯛ꯫ ꯉꯁꯤꯒꯤ ꯍꯧꯕꯗꯒꯤꯅ ꯂꯣꯏꯕ ꯐꯥꯎꯕ ꯃꯤꯠꯌꯦꯡ ꯇꯥꯕꯤꯔꯤꯕ MCTV GTPL cable ꯅꯦꯠꯋꯥꯔꯛꯇ ꯌꯦꯡꯕꯤꯔꯤꯕ ꯄꯨꯝꯅꯃꯛ, ꯈꯨꯠꯁꯝ ꯔꯦꯗꯤꯑꯣꯗ ꯇꯥꯕꯤꯔꯤꯕ ꯄꯨꯝꯅꯃꯛ, ꯑꯃꯨꯛꯀ ꯍꯟꯅ ꯅꯤꯔꯃꯂꯥ ꯊꯥꯡꯖꯝꯅ ꯈꯨꯔꯨꯝꯖꯔꯤ꯫ ꯀꯔꯤꯒꯨꯝꯕ ꯑꯐꯕ ꯑꯃꯗꯤ ꯑꯅꯧꯕ ꯃꯈꯜꯒꯤ ꯑꯅꯣꯞ ꯊꯤꯕꯗ ꯋꯥꯕꯤꯔꯕ? ꯑꯗꯣꯝꯅ ꯄꯥꯝꯖꯕ ꯃꯈꯜꯒꯤ ꯗꯤꯖꯥꯏꯟ, ꯑꯐꯕ ꯃꯈꯜꯒꯤ ꯑꯅꯣꯞ, ꯃꯥꯏꯊꯣꯡꯒ ꯆꯥꯟꯅꯔꯕ ꯑꯃꯁꯨꯡ ꯃꯇꯝꯒ ꯆꯨꯅꯔꯕ ꯁ꯭ꯇꯥꯏꯜꯁꯤꯡ ꯃꯦꯗꯤꯂꯦꯟ ꯑꯥꯏ ꯀꯦꯌꯔꯗ ꯃꯔꯥꯡ ꯀꯥꯏꯅ ꯂꯩꯖꯔꯦ꯫ ꯑꯉꯥꯡꯗꯒꯤ ꯍꯧꯔꯒ ꯑꯍꯜ ꯐꯥꯎꯕꯒꯤ ꯇꯣꯉꯥꯟ ꯇꯣꯉꯥꯟꯕ ꯃꯈꯜꯒꯤ ꯑꯅꯣꯞꯁꯤꯡꯁꯨ ꯐꯪꯕꯤꯒꯅꯤ꯫ ꯃꯈꯜ ꯈꯨꯗꯤꯡꯒꯤ lens, blue ray blocking lens, progressive ꯂꯦꯟꯁꯅꯆꯤꯡꯕ ꯂꯦꯟꯁꯁꯤꯡꯁꯨ ꯐꯪꯕꯤꯒꯅꯤ꯫ ꯑꯗꯣꯝꯒꯤ ꯃꯅꯥꯛ ꯅꯛꯄꯗ ꯂꯩꯕ ꯃꯦꯗꯤꯂꯦꯟ ꯑꯥꯏ ꯀꯦꯌꯔ ꯚꯤꯖꯟ ꯁꯦꯟꯇꯔꯁꯤꯡꯗ ꯂꯥꯛꯄꯤꯗꯨꯅ ꯈꯨꯗꯣꯡꯆꯥꯕꯁꯤꯡ ꯑꯁꯤ ꯂꯧꯕꯤꯌꯨ꯫ ꯁꯟ ꯃꯪꯒꯦꯕꯤ ꯑꯃꯣꯝ ꯑꯃ ꯅꯥꯟꯊꯣꯛꯈꯤꯕꯗꯒꯤ ꯌꯨꯝꯗ ꯍꯟꯖꯤꯜꯂꯛꯇ꯭ꯔꯦ꯫ ꯍꯧꯈꯤꯕ ꯅꯣꯡꯃꯥꯏꯖꯤꯡ ꯅꯨꯃꯤꯠ, ꯐꯦꯕ꯭ꯔꯨꯋꯥꯔꯤꯒꯤ ꯇꯥꯡ 19, ꯏꯪ 2023, ꯅꯨꯃꯤꯠ ꯑꯁꯤꯗ ꯈꯥꯕꯛꯊꯣꯡ ꯂꯧꯕꯨꯛꯇ ꯄꯨꯟꯗꯨꯅ ꯊꯝꯕ ꯁꯟ ꯃꯪꯒꯦꯕꯤ ꯃꯆꯨ ꯑꯃꯣꯝ ꯑꯃ ꯎꯆꯨꯛ ꯅꯥꯟꯊꯣꯛꯇꯨꯅ ꯊꯧꯔꯤꯒ ꯀꯣꯟꯅꯅ ꯁꯟ ꯑꯁꯤ ꯍꯟꯖꯤꯜꯂꯛꯇ꯭ꯔꯦ꯫ ꯀꯅꯥꯒꯨꯝꯕꯒꯤ ꯌꯨꯝ ꯏꯪꯈꯣꯜꯗ ꯆꯪꯗꯨꯅ ꯃꯅꯥ ꯃꯁꯤꯡ ꯆꯥꯊꯣꯛꯄꯗꯒꯤ ꯐꯥꯖꯤꯟ ꯄꯨꯟꯁꯤꯟꯕꯤꯕ ꯅꯠꯇ꯭ꯔꯒ ꯀꯅꯥꯒꯨꯝꯕꯒꯤ ꯁꯪꯒꯣꯜꯗ ꯅꯠꯇ꯭ꯔꯒ ꯌꯨꯝꯗ ꯆꯪꯂꯛꯄꯗꯒꯤ ꯐꯥꯖꯤꯟ ꯄꯨꯟꯁꯤꯟꯕꯤꯕ ꯂꯩꯔꯕꯗꯤ ꯐꯝꯗꯣꯝ ꯃꯥꯏꯄꯥꯛ ꯋꯥꯡꯖꯤꯡ ꯈꯥꯕꯛꯈꯣꯡꯗ ꯂꯩꯕꯗ ꯁꯤꯟꯅꯕꯤꯌꯨ꯫ ꯑꯋꯥꯃꯟ ꯀꯠꯆꯒꯅꯤ꯫ ꯀꯅꯥꯒꯨꯝꯕꯒꯤ ꯂꯧ ꯏꯪꯈꯣꯜꯗ ꯃꯅꯥ ꯃꯁꯤꯡ ꯆꯥꯔꯝꯕꯗꯒꯤ ꯐꯥꯖꯤꯟ ꯄꯨꯟꯁꯤꯟꯕꯤꯕ ꯂꯩꯔꯕꯁꯨ 8794684701, ꯑꯃꯨꯛꯀ ꯍꯟꯅ 8794684701꯫ ꯀꯅꯥꯒꯨꯝꯕꯅ ꯁꯟ ꯑꯁꯤꯕꯨ ꯐꯥꯖꯤꯟ ꯄꯨꯟꯁꯤꯟꯕꯤꯕ ꯂꯩꯔꯕꯁꯨ ꯃꯤꯑꯣꯏꯕꯒꯤ ꯃꯤꯅꯨꯡꯁꯤ ꯌꯦꯡꯕꯤꯗꯨꯅ ꯗꯥꯏꯃꯟ ꯇꯤꯚꯤꯒꯤ ꯅꯝꯕꯔꯗ ꯄꯥꯎ ꯄꯤꯕꯤꯌꯨ꯫ ꯄꯥꯎꯖꯦꯟꯖꯔꯤꯕ ꯐꯝꯗꯣꯝ ꯃꯩꯄꯥꯛ, ꯋꯥꯡꯖꯤꯡ ꯈꯥꯕꯛꯈꯣꯡ꯫ Three Star ꯃꯔꯨꯞ, ꯁꯃꯨꯔꯧ ꯑꯋꯥꯡ ꯂꯩꯀꯥꯏ community hall. Organized by Three Star ꯃꯔꯨꯞ, ꯂꯣꯇꯔꯤ ꯑꯃꯁꯨꯡ ꯇꯦꯟꯗꯔ꯫ ꯃꯔꯨꯞ ꯑꯁꯤ ꯂꯥꯛꯂꯤꯕ ꯃꯥꯔꯆꯀꯤ ꯇꯥꯡ 13, ꯏꯪ 2023, ꯌꯥꯏꯐꯔꯕ ꯅꯤꯡꯊꯧꯀꯥꯕ ꯅꯨꯃꯤꯠꯀꯤ ꯅꯨꯡꯊꯤꯟꯒꯤ ꯄꯨꯡ 2 ꯇꯥꯕ ꯃꯇꯝꯗ ꯁꯃꯨꯔꯧ ꯑꯋꯥꯡ ꯂꯩꯀꯥꯏ ꯀꯝꯃ꯭ꯌꯨꯅꯤꯇꯤ ꯍꯣꯜꯗ ꯁꯥꯟꯅꯖꯒꯅꯤ꯫ ꯃꯔꯨꯞ ꯑꯁꯤꯒꯤ ꯑꯄꯨꯟꯕ ꯃꯦꯝꯕꯔ ꯃꯁꯤꯡ 800 ꯑꯣꯏꯖꯒꯅꯤ, ꯑꯗꯨꯒ ꯊꯥꯒꯤ ꯁꯦꯟꯊꯪꯅ ꯂꯨꯄꯥ 2000 ꯑꯣꯏꯖꯒꯅꯤ꯫ ꯍꯥꯏꯔꯤꯕ ꯃꯔꯨꯞ ꯑꯁꯤ ꯊꯥ 12 ꯈꯛꯇ ꯃꯈꯨꯜꯂꯒ ꯃꯈꯥ ꯇꯥꯅ ꯑꯃꯨꯛ ꯍꯟꯅ ꯍꯨꯜꯂꯔꯣꯏ꯫ ꯑꯗꯨꯕꯨ ꯂꯣꯇꯔꯤ ꯑꯃꯗꯤ ꯇꯦꯟꯗꯔꯗꯤ ꯃꯈꯥ ꯇꯥꯅ ꯑꯗꯨꯃꯛ ꯆꯠꯊꯖꯒꯅꯤ꯫ ꯑꯗꯣꯝꯅ ꯄꯩꯁꯥ ꯍꯨꯟꯕꯒꯤ ꯃꯊꯧ ꯇꯥꯗ꯭ꯔꯦ꯫ ꯃꯔꯨꯞ ꯑꯁꯤꯗ ꯊꯥ 12 ꯂꯦꯞꯇꯅ ꯂꯣꯇꯔꯤ ꯉꯥꯛꯇ ꯑꯣꯠꯆꯒꯅꯤ꯫ ꯑꯗꯨꯒ ꯂꯦꯝꯍꯧꯔꯤꯕ ꯂꯣꯇꯔꯤ ꯐꯪꯍꯧꯗ꯭ꯔꯕ ꯃꯦꯝꯕꯔꯁꯤꯡꯒꯤ ꯑꯣꯏꯅ ꯂꯣꯇꯔꯤ ꯊꯥ ꯑꯃ, ꯄ꯭ꯔꯥꯏꯖꯅ ꯑꯦꯛꯇꯤꯚꯥ ꯅꯠꯇ꯭ꯔꯒ ꯖꯨꯄꯤꯇꯔ ꯄꯤꯖꯒꯅꯤ꯫ ꯑꯗꯨꯒ ꯇꯦꯟꯗꯔ ꯊꯥ 3 ꯃꯊꯪ ꯃꯅꯥꯎ ꯅꯥꯏꯅ ꯁꯥꯟꯅꯖꯒꯅꯤ꯫ ꯍꯥꯏꯔꯤꯕ ꯇꯦꯟꯗꯔ ꯑꯁꯤ ꯂꯨꯄꯥ 30,000ꯗꯒꯤꯅ 35,000 ꯐꯥꯎꯕꯗ ꯀꯛꯍꯟꯖꯒꯅꯤ꯫ ꯂꯣꯇꯔꯤ ꯅꯠꯇ꯭ꯔꯒ ꯇꯦꯟꯗꯔ ꯐꯥꯎꯈ꯭ꯔꯕ ꯃꯦꯝꯕꯔꯁꯤꯡꯅ ꯃꯈꯥ ꯇꯥꯅ ꯃꯔꯨꯞ ꯑꯁꯤꯒ ꯃꯔꯤ ꯂꯩꯅꯖꯔꯣꯏ꯫ ꯃꯔꯨꯞ ꯑꯁꯤ ꯑꯍꯥꯟꯕꯗ ꯁ꯭ꯋꯤꯞ, ꯑꯅꯤꯁꯨꯕꯗ ꯕꯨꯂꯦꯠ, ꯑꯍꯨꯝꯁꯨꯕꯗ ꯑꯦꯛꯇꯤꯚꯥ,